ꯇꯥꯡ 26 ꯂꯩꯕꯥꯛꯄꯣꯛꯄ ꯅꯨꯃꯤꯠꯀꯤ ꯚꯤꯗꯤꯑꯣ ꯃꯇꯦꯛ ꯑꯃ ꯍꯥꯞꯆꯤꯟꯖꯔꯦ꯫ ꯑꯩꯈꯣꯏ ꯃꯥꯁꯦ ꯅꯦꯕꯨꯂꯥꯏꯖꯔ ꯇꯧꯕꯅꯦꯕ, ꯂꯣꯛ ꯈꯔ ꯊꯨꯡꯉꯦꯅ꯫ ꯑꯗꯩꯗ ꯃꯥꯅ ꯂꯥꯛꯅ ꯐꯥꯅ ꯇꯧꯕꯗꯨꯗ ꯃꯈꯨꯠꯁꯦ ꯀꯃꯥꯏꯅ ꯇꯧꯔ ꯁꯦꯒꯥꯏꯈ꯭ꯔꯤꯅꯣꯗꯤ ꯈꯪꯍꯧꯗ꯭ꯔꯦꯕ꯫ ꯈꯨꯅꯝꯁꯦ ꯁꯦꯒꯥꯏꯈꯤꯕ, ꯁ꯭ꯇꯤꯆ ꯇꯔꯦꯠ ꯐꯣꯠꯂꯦ꯫ ꯌꯥꯝ ꯅꯨꯡꯉꯥꯏꯇꯕ ꯅꯨꯃꯤꯠꯅꯦ꯫ ꯀꯅꯥ ꯂꯥꯛꯑꯦ ꯑꯗꯨ? ꯀꯅꯥꯅꯣ ꯌꯦꯡꯉꯣ꯫ ꯅꯪꯅ ꯈꯣꯡꯅꯕꯁꯦ ꯅꯪꯁꯨ ꯏꯪꯗ꯭ꯔꯣ ꯅꯪ? ꯍꯣꯏ꯫ ꯀꯩꯗꯧ ꯍꯥꯏꯅꯣ? ꯂꯧꯊꯣꯛ ꯍꯥꯏꯔꯣ? ꯅꯦꯕꯨꯂꯥꯏꯖꯔꯅꯦꯕ꯫ ꯑꯩꯈꯣꯏ ꯆꯦ ꯆꯪꯉꯛꯄꯅꯤꯅ ꯑꯗꯨꯝ ꯍꯧꯈ꯭ꯔꯦ꯫ ꯑꯩꯈꯣꯏ ꯆꯦ ꯆꯠꯈ꯭ꯔꯦ꯫ ꯑꯩꯈꯣꯏ ꯌꯨꯇ꯭ꯌꯨꯕꯔꯅꯦ ꯑꯗꯣ꯫ ꯑꯩꯈꯣꯏ ꯏꯅꯝꯃꯁꯦ ꯃꯀꯣꯛꯁꯦ ꯁꯨꯃꯥꯏꯅ ꯂꯥꯛꯑꯦ꯫ ꯃꯥ ꯁꯨꯃꯥꯏꯅ ꯈꯔ ꯇꯧꯖꯒꯜꯂꯦ, ꯑꯗꯨꯅꯅꯦ ꯃꯌꯥꯝ ꯊꯤꯒ ꯍꯥꯏꯕꯤꯔꯛꯀꯅꯨ꯫ ꯑꯌꯨꯛ ꯅꯨꯡꯗꯥꯡ ꯂꯩꯕꯗꯤ ꯁꯨꯃꯥꯏꯅ ꯂꯣꯏ ꯂꯩꯒꯗꯕꯅꯤ꯫ ꯍꯣꯁꯄꯤꯇꯥꯜꯗꯒꯤ ꯍꯜꯂꯛꯄꯒ ꯑꯩꯈꯣꯏ ꯃꯥꯁꯦ ꯆꯥꯛ ꯄꯤꯖꯈꯤꯕꯒꯤ ꯃꯃꯤꯅꯦ꯫ ꯑꯩꯈꯣꯏ ꯇꯥꯇꯣꯟꯒ ꯑꯩꯈꯣꯏ ꯄꯨꯄꯨꯒꯁꯦ ꯚꯤꯗꯤꯑꯣ ꯅꯝꯕ ꯀꯌꯥ ꯄꯥꯝꯗꯦ, ꯑꯗꯨꯅ ꯑꯩꯅ ꯇꯨꯃꯤꯟꯅ ꯂꯥꯡꯇꯛꯅ ꯃꯇꯦꯛ ꯑꯃꯇꯪ ꯅꯝꯖꯔꯦ꯫ ꯏꯃꯥꯒꯤ ꯂꯤꯖꯨꯟꯒꯤ ꯃꯇꯧꯁꯦ ꯌꯥꯝ ꯅꯣꯛꯅꯤꯡꯗꯅ ꯚꯤꯗꯤꯑꯣ ꯃꯇꯦꯛ ꯑꯃꯇꯪ ꯅꯝꯒꯦꯅ ꯑꯩ ꯆꯪꯉꯛꯏ꯫ ꯖꯒꯣꯏ ꯁꯥꯕ ꯃꯈꯣꯟ ꯇꯥꯕꯗ ꯂꯥꯛꯏꯕ꯫ ꯇꯥꯡ, ꯇꯥꯡ, ꯁꯦ, ꯖꯒꯣꯏ ꯁꯥꯔꯣꯁꯦ꯫ ꯗꯤꯟ ꯇꯥꯡ, ꯇꯥꯡ, ꯗꯤꯟ ꯇꯥꯡ, ꯇꯥꯡ꯫ ꯑꯩꯈꯣꯏ ꯑꯃ ꯑꯅꯤꯃꯛꯇꯤ ꯑꯅꯤꯃꯛ ꯇꯧꯔꯣ꯫ ꯑꯅꯤꯃꯛ ꯇꯧꯔꯣ꯫ ꯚꯤꯗꯤꯑꯣꯁꯤꯅ ꯉꯔꯥꯡ ꯇꯥꯡ 27, ꯆꯥꯛꯆꯥ ꯅꯨꯃꯤꯠꯀꯤ꯫ ꯀꯥꯃꯣ ꯍꯣꯜꯂꯦꯗꯣ, ꯀꯥꯃꯣ ꯍꯣꯜꯂꯦꯗꯣ꯫ ꯀꯥꯃꯣ ꯍꯣꯜꯂꯦ, ꯁꯥꯔꯣ꯫ ꯑꯩꯈꯣꯏꯗꯤ ꯁꯨꯃꯥꯏꯅ ꯂꯣꯏꯅꯕ ꯑꯩꯈꯣꯏ ꯁꯨꯃꯥꯏꯅ ꯖꯒꯣꯏ ꯁꯥꯔꯣ꯫ ꯑꯉꯥꯡ ꯑꯣꯏꯅ ꯑꯩꯈꯣꯏ ꯇꯥꯡ꯫ ꯍꯣꯏ, ꯑꯩ ꯈꯪꯉꯦꯕ꯫ ꯁꯥꯔꯣ꯫ ꯅꯪ ꯇꯥꯛꯄꯤꯔꯁꯨ ꯑꯩ ꯈꯪꯉꯦꯕ꯫ ꯑꯝꯇ ꯇꯥꯛꯂꯣ, ꯍꯩꯕ꯭ꯔꯥ ꯌꯦꯡꯒꯦ꯫ ꯇꯨ, ꯗꯤꯟ ꯇꯥꯡ ꯇꯥꯡ, ꯗꯤꯟ ꯇꯥꯡ ꯇꯥꯡ, ꯗꯤꯟ ꯗ꯭ꯔꯒ ꯗꯤꯟ ꯗ꯭ꯔꯒ ꯗꯤꯟ ꯇꯥꯡ ꯇꯥꯡ꯫ ꯁꯥꯒꯠꯂꯣꯗ ꯁꯅꯥꯍꯟ꯫ ꯏꯄꯥꯅ ꯌꯦꯡꯕꯗ ꯄꯦꯜꯂꯦꯗ꯫ ꯈꯝꯕ ꯊꯣꯏꯕꯤꯗꯣ ꯍꯣꯏ ꯂꯥꯎꯋꯦꯅ ꯂꯥꯎꯔꯦꯗꯣ ꯊꯣꯛꯂꯛꯑꯦꯗꯨꯗ꯫ ꯑꯁ, ꯍꯩꯃꯥ, ꯅꯨꯡꯉꯥꯏꯅꯦꯍꯦ꯫ ꯈꯨꯠ ꯑꯅꯥꯕꯗꯣ ꯑꯃꯨꯛ ꯊꯣꯝꯖꯤꯟꯗꯣꯏꯅꯦ꯫ ꯍꯥ? ꯈꯨꯠ ꯑꯅꯥꯕꯗꯣ ꯑꯃꯨꯛ ꯊꯣꯝꯖꯤꯟꯗꯣꯏꯅꯦ꯫ ꯍꯩꯃꯥ, ꯇꯥꯗꯤꯡ, ꯇꯥꯗꯤꯡꯅ ꯀꯃꯥꯏꯅ ꯁꯥꯏꯅꯣ? ꯗꯤꯟ ꯇꯥꯡ ꯇꯥꯡ ꯍꯥꯏꯅ ꯑꯗꯨꯝ ꯄꯪꯁꯥꯗ ꯃꯁꯥꯏꯗ꯫ ꯇꯥꯗꯤꯡꯅ ꯈꯨꯠ ꯂꯩꯕꯗꯨꯗꯤ꯫ ꯇꯥꯗꯤꯡꯗꯤ ꯀꯩꯗꯧ ꯍꯥꯏꯗꯣꯏꯕ ꯑꯩꯗꯤ? ꯇꯥꯗꯤꯡꯗꯤ ꯍꯥꯏꯔꯣꯏꯍꯦ꯫ ꯑꯩꯈꯣꯏ ꯃꯥꯁꯦ ꯍꯟꯗꯛꯇꯤ ꯃꯆꯤꯟ ꯌꯥꯝ ꯊꯤ, ꯂꯣꯏꯅꯕ ꯌꯥꯝ ꯋꯥꯏ꯫ ꯑꯉꯥꯡꯗꯕꯨ ꯇꯥꯗꯤꯡ ꯑꯗꯨꯅꯦ꯫ ꯍꯥꯏꯗꯣꯏ꯫ ꯃꯥꯅꯦ, ꯃꯥꯅꯦ꯫ ꯖꯒꯣꯏꯗꯕꯨ ꯀꯅꯥ ꯇꯥꯗꯤꯡ ꯍꯥꯏꯅꯣ? ꯇꯥꯡ, ꯇꯥꯡ, ꯗꯤꯟ ꯇꯥꯡ ꯍꯥꯏꯅ ꯇꯥꯗꯤꯡ, ꯇꯥꯗꯤꯡ ꯑꯗꯒꯤ ꯌꯥꯎꯗ꯭ꯔꯕ? ꯁꯨꯃꯥꯏꯅ ꯑꯃꯨꯛ ꯌꯥꯎꯗꯦꯍꯦ, ꯑꯉꯥꯡ ꯑꯗꯒꯤ ꯈꯨꯖꯦꯡ ꯂꯩꯕꯗꯣ ꯑꯃ ꯇꯧꯔꯣ꯫ ꯍꯥ? ꯈꯨꯖꯦꯡ ꯂꯩꯕꯗꯣ, ꯗꯤꯄꯥꯂꯤ ꯌꯥꯔꯣꯏ, ꯇꯝꯕꯤꯕꯗꯣ꯫ ꯌꯥꯔꯣꯏ, ꯑꯗꯨ ꯅꯠꯇꯦ, ꯌꯥꯎꯗꯣꯏꯕ꯫ ꯁꯨꯃꯥꯏꯅ ꯂꯩꯃ ꯖꯒꯣꯏꯗꯤ ꯀꯃꯥꯏꯅ ꯀꯁꯇꯨꯔꯤ ꯁꯥꯒꯦ? ꯀꯨꯡ ꯀꯨꯡꯗꯨꯗꯤ ꯀꯃꯥꯏꯅ? ꯑꯗꯨꯅꯦ꯫ ꯑꯒꯔ ꯆꯟꯗꯣꯟ꯫ ꯏꯃꯥ ꯇꯧꯔꯛꯎꯅꯦ꯫ ꯇꯧꯋꯦ, ꯇꯧꯋꯦ꯫ ꯀꯃꯥꯏꯅ? ꯀꯁꯇꯨꯔꯤ ꯀꯨꯡꯀꯨꯟ꯫ ꯑꯒꯔꯨ ꯆꯟꯗꯣ, ꯆꯟꯗꯣꯟ ꯆꯟꯗꯣꯟ, ꯆꯃꯥꯟꯗꯨꯂꯤ ꯃꯥꯗꯦ, ꯀꯁꯇꯨꯔꯤ ꯀꯨꯡꯀꯨꯝ, ꯇꯥꯖ ꯀꯂꯥꯄꯦꯂꯤ꯫ ꯑꯗꯒꯤ ꯃꯇꯣꯝꯗ ꯁꯛꯆꯕꯅꯤꯗ꯫ ꯀꯔꯤ ꯑꯃ, ꯀꯔꯤ, ꯅꯨꯡꯁꯤꯒꯤ ꯂꯝꯕꯤꯗꯤ, ꯀꯩ ꯍꯥꯏꯕ ꯏꯃꯥꯗꯨꯅ? ꯂꯝꯗꯝ ꯍꯥꯏꯕꯅꯤꯗ꯫ ꯂꯝꯗꯝ ꯍꯥꯏꯕ, ꯑꯣ꯫ ꯅꯨꯡꯁꯤꯒꯤ ꯂꯝꯗꯝꯗꯤ ꯇꯥꯡꯈꯔꯦ, ꯊꯣꯏꯕꯤ ꯆꯤꯡꯅ ꯈꯟꯈꯔꯦ꯫ ꯄꯥꯝꯃꯨ ꯃꯥꯒꯤ ꯃꯄꯥꯎꯈꯣꯟ, ꯇꯝꯕꯤꯌꯨ ꯅꯨꯖꯥꯒꯤ ꯇꯈꯦꯜꯂꯩ꯫ ꯇꯥꯖꯔꯒ ꯊꯣꯟꯖꯒꯦ꯫ ꯑꯣ, ꯅꯨꯡꯁꯤꯒꯤ ꯂꯝꯗꯝꯗꯤ ꯇꯥꯡꯈꯔꯦ꯫ ꯇꯥꯖ ꯀꯂꯥꯄꯦꯂꯤ꯫ ꯌꯥꯝ ꯅꯨꯡꯉꯥꯏ꯫ ꯑꯩꯈꯣꯏ ꯑꯃ ꯁꯛꯇꯣꯛꯑꯦ꯫ ꯁꯛꯇꯣꯛꯄ, ꯁꯛꯇꯣꯛꯄ꯫ ꯌꯥꯝ ꯐꯖꯩꯌꯦ꯫ ꯌꯥꯝ ꯐꯖꯩꯌꯦ꯫ ꯐꯖꯕ꯭ꯔꯣ? ꯃꯥ ꯀꯅꯥ ꯇꯝꯕꯤꯅꯣ ꯑꯗꯨꯕꯣ? ꯐꯖꯕꯣꯏ꯫ ꯅꯠꯇꯦ, ꯑꯩꯈꯣꯏ ꯏꯁꯩ ꯁꯦ, ꯒꯨꯂꯤ ꯑꯃ ꯆꯥꯊꯣꯛꯁꯤꯔꯥ, ꯑꯗꯨ ꯇꯨꯝꯃꯁꯤꯔꯥ? ꯑꯗꯨꯝ ꯆꯥꯊꯣꯛ, ꯑꯗꯨꯝ ꯇꯨꯝꯃꯁꯦ꯫ ꯏꯃꯥ, ꯑꯗꯨ ꯆꯥꯊꯣꯛꯑꯒꯅꯦ, ꯇꯨꯝꯃꯁꯦ꯫ ꯐꯃꯨꯡ ꯆꯪꯉꯁꯦ꯫ ꯑꯩ ꯊꯥꯡꯖꯟꯕꯤꯔꯒꯦ꯫ ꯂꯤꯖꯨꯟꯗꯣꯟ ꯄꯤꯔꯛꯑꯒꯦ꯫ ꯑꯩ ꯆꯥꯔꯣꯏꯀꯣ꯫ ꯑꯩ ꯁꯨꯡꯆꯥ ꯊꯥꯡꯖꯟꯕꯤꯔꯒꯦ꯫ ꯍꯥ? ꯑꯁꯤ ꯆꯥꯊꯣꯛ ꯊꯥꯡꯖꯟꯕꯤꯔꯒꯦ꯫ ꯊꯥꯡꯖꯜꯂꯛꯑꯅꯨ, ꯑꯩ ꯇꯨꯝꯗꯧꯔꯦ꯫ ꯑꯩ ꯇꯨꯝꯕꯗꯣ, ꯏꯁꯩ, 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 ꯇꯨꯝꯕꯗ ꯊꯥꯡꯖꯟꯕꯤꯔꯒꯦ, ꯁꯤ ꯑꯝꯇꯪ ꯆꯥꯁꯜꯂꯣ꯫ ꯑꯣ, ꯆꯥꯔꯣꯏꯌꯦ ꯑꯗꯨꯗꯤ꯫ ꯒꯨꯠ ꯂꯥꯎꯅ ꯆꯥꯁꯜꯂꯣ꯫ ꯑꯩ ꯏꯟꯕꯤꯔꯛꯀꯦ꯫ ꯆꯥꯔꯣꯏ꯫ ꯍꯩ, ꯆꯥꯔꯣꯏꯍꯦ꯫ ꯊꯥꯡꯖꯟꯕꯤꯔꯒꯦ꯫ ꯆꯥꯔꯣꯏ ꯍꯥꯏꯔꯒ ꯊꯥꯡꯕꯨꯗꯤ ꯊꯥꯡꯖꯟꯕꯤꯌꯣ꯫ ꯑꯗꯨ ꯁꯤꯁꯦ, ꯅꯪ ꯍꯥꯀꯠꯆꯔꯦ, ꯅꯪ ꯀꯣꯛ ꯍꯥꯀꯠꯆꯔꯛꯄꯗꯣ꯫ ꯑꯗꯨ ꯁꯤ ꯏꯃꯥ, ꯑꯗꯨ ꯆꯥꯔ ꯐꯗꯣꯏꯅꯦ꯫ ꯃꯤꯅ ꯍꯥꯏꯔꯝꯕꯗꯨꯗ ꯁꯨꯝ ꯄꯉꯥꯡ ꯅꯪꯁꯨ ꯑꯦꯗꯚꯥꯟꯁ ꯑꯣꯏꯅ ꯆꯠꯂꯝꯃꯤ, ꯉꯥꯏꯍꯥꯛꯇꯪ ꯂꯩꯈꯣꯅ ꯇꯧꯔꯒ ꯅꯪ ꯑꯦꯗꯚꯥꯟꯁ ꯗꯥꯏꯔꯦꯛ ꯆꯪꯁꯤꯜꯂꯝꯃꯦꯕ꯫ ꯀꯩꯅꯣ ꯍꯥꯏꯁꯦ? ꯇꯤꯝꯁꯦ ꯄꯨꯔꯥ ꯀꯩꯅꯣꯗꯒꯤ꯫ ꯂꯥꯛꯑꯣ ꯑꯩ ꯈꯔ ꯌꯥꯔꯝꯃꯕꯅꯦ꯫ ꯑꯔꯥꯝꯕꯥꯏꯗꯒꯤ ꯍꯦꯟꯅ ꯁꯥꯊꯤꯅ ꯑꯩ ꯑꯝꯇ ꯇꯨꯝꯒꯦ꯫ ꯂꯥꯛꯑꯣ, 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 ꯑꯝꯇ ꯊꯥꯡꯖꯟꯕꯤꯔꯣ ꯍꯥꯏꯕ꯫ ꯊꯥꯡꯖꯟꯒꯦ꯫ ꯏꯃꯥ, ꯑꯁꯤ ꯑꯁꯤꯃ ꯆꯥꯁꯜꯂꯁꯦ, ꯑꯗꯨꯒ ꯇꯨꯝꯃꯁꯦ꯫ ꯅꯪ ꯍꯣꯔꯦꯟ ꯍꯥꯀꯠꯆꯔꯛꯑꯗꯤ꯫ ꯊꯥꯡꯍꯜꯂꯁꯤ꯫ ꯂꯤꯖꯨꯟ ꯊꯥꯡꯉꯣ ꯏꯃꯥꯁꯦ꯫ ꯑꯩ ꯊꯥꯡꯕꯤꯒꯦ, ꯁꯦ, ꯑꯁꯤ ꯑꯝꯇꯪ ꯆꯥꯊꯣꯛꯑꯣ, ꯍꯥꯀꯠꯆꯅꯤꯕ ꯁꯦ꯫ ꯑꯩ ꯇꯨꯝꯃꯒꯦ, ꯑꯗꯣ ꯇꯨꯝꯃꯣ, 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 ꯇꯨꯝꯃꯣ꯫ ꯇꯨꯝꯊꯣꯛꯑꯒꯦꯀꯣ꯫ ꯆꯪꯉꯣ, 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 ꯆꯪꯉꯣ꯫ ꯆꯪꯈꯤꯅꯤꯀꯣ꯫ ꯄꯠ ꯂꯥꯎ ꯆꯪꯈ꯭ꯔꯗꯤ ꯃꯈꯥ ꯇꯥꯅꯤꯀꯣ꯫ ꯂꯦꯝꯅ ꯆꯪꯈ꯭ꯔꯗꯤ꯫ ꯑꯩ ꯂꯥꯛꯑꯣ ꯍꯥꯏꯔꯒ꯫ ꯁꯤ ꯑꯝꯇꯪ ꯆꯠꯊꯣꯛꯁꯦ, ꯑꯗꯨꯒ ꯇꯨꯝꯃꯁꯦ꯫ ꯀꯩꯅꯣ ꯑꯩꯅ ꯆꯥꯗꯣꯏꯁꯦ? ꯒꯨꯂꯤ ꯍꯥꯀꯠꯆꯕ ꯏꯃꯥ, ꯁꯦ, ꯁꯦ꯫ ꯌꯥꯝꯅ, ꯌꯥꯝꯅ ꯍꯨꯟꯗꯣꯛꯄ ꯌꯥꯗꯦ, ꯍꯨꯟꯗꯣꯛꯄ ꯌꯥꯗꯦ꯫ ꯌꯥꯗ, ꯌꯥꯗ, ꯌꯥꯗ꯫ ꯍꯨꯟꯗꯣꯛꯈ꯭ꯔꯅꯤ ꯌꯥꯔꯣꯏ꯫ ꯄꯤꯔꯛꯑꯣ ꯍꯥꯏꯕ꯫ ꯑꯝꯇꯪ ꯆꯥꯊꯣꯛꯑꯣ꯫ ꯇꯠ, ꯆꯥꯊꯣꯛꯑꯣ, ꯑꯩ ꯍꯨꯟꯗꯣꯛꯈ꯭ꯔꯦ꯫ ꯑꯇꯣꯞꯄ ꯇꯣꯛꯑꯁꯨ, ꯏꯃꯥ, ꯐꯃꯨꯡꯗ ꯐꯝꯃꯒ ꯇꯧꯁꯤꯔꯥ? ꯌꯥꯔꯣꯏ, ꯐꯃꯨꯡꯗꯗꯤ꯫ ꯍꯣꯏꯅꯦ, ꯆꯨꯝꯃꯦ, ꯆꯨꯝꯃꯦ꯫ ꯐꯃꯨꯡ ꯌꯧꯈ꯭ꯔꯗꯤ꯫ ꯆꯨꯝꯃꯤ, ꯆꯨꯝꯃꯤ꯫ ꯐꯝꯗꯣꯛꯑꯦꯗꯅ, ꯑꯗꯨꯒ ꯉꯟꯕꯨꯗꯤ ꯉꯜꯂꯝꯒꯤꯅꯤ꯫ 10 ꯇꯥꯗ ꯉꯥꯏꯔꯤ꯫ 10 ꯇꯥꯔꯦ꯫ ꯐꯃꯨꯡꯗ ꯐꯝꯃꯒ ꯑꯣꯝ ꯆꯥꯊꯣꯛꯑꯒꯅꯦ ꯑꯗꯨꯝ ꯇꯨꯝꯊꯕ ꯂꯥꯏ ꯈꯨꯔꯝꯃꯒ꯫ ꯍꯣꯏ, ꯍꯣꯏ, ꯍꯣꯏ꯫ ꯌꯥꯏꯀꯣ? ꯍꯥꯀꯠꯆꯩꯗꯣ ꯇꯣ꯫ ꯍꯥꯀꯠꯆꯩꯗꯣ꯫ ꯑꯁꯤ ꯆꯥꯁꯜꯂꯗꯤ ꯐꯗꯣꯏꯅꯦ꯫ ꯍꯥꯀꯠꯆꯩꯉꯒ ꯍꯥꯀꯠꯆꯩ꯫ ꯍꯣꯠꯄꯤꯌꯨꯔꯥ? ꯍꯣꯠꯄꯤꯌꯨꯔꯥ? ꯍꯧꯖꯤꯛꯐꯥꯎ ꯍꯥꯀꯠꯆꯕ ꯍꯧꯅꯕ꯭ꯔꯣ? ꯍꯥꯀꯠꯆꯗꯦ꯫ ꯍꯣꯠꯂꯤꯗꯨꯗꯤ꯫ ꯍꯧꯖꯤꯛꯇ ꯍꯣꯠꯆꯕ ꯑꯩꯅ꯫ ꯑꯗꯨ ꯍꯣꯠꯄꯤꯒꯦꯕ꯫ ꯍꯣꯠꯄꯤꯅꯨ꯫ ꯀꯜꯂꯛꯄꯤꯔꯦ, ꯑꯩ ꯑꯗꯨꯝ ꯍꯣꯠꯆꯒꯦ꯫ ꯅꯣꯏꯅ ꯍꯣꯠꯄꯕꯨꯗꯤ ꯑꯩꯅ ꯍꯦꯟꯅ ꯅꯨꯡꯉꯥꯏꯖꯩ꯫ ꯍꯥ? ꯀꯝꯗꯧꯕ? ꯅꯠꯇ꯭ꯔꯅꯦ? ꯆꯨꯝꯃꯦ, ꯆꯨꯝꯃꯦ꯫ ꯆꯨꯝꯃꯦ, ꯆꯨꯝꯃꯦ, ꯏꯃꯥ, ꯆꯨꯝꯃꯦ꯫ ꯇꯨꯝꯃꯒꯦꯀꯣ ꯑꯩ꯫ ꯇꯨꯝꯃꯁꯤ, ꯇꯨꯝꯃꯁꯤ꯫ ꯏꯃꯥ ꯏꯄꯦꯝꯃ꯫ ꯑꯁ, ꯑꯩ ꯇꯨꯝꯃꯦꯍꯦ꯫ ꯇꯨꯝꯊꯣꯛꯄꯩ ꯋꯥꯅꯤꯗ꯫ ꯔꯟꯖꯅꯥꯗꯣ ꯂꯩꯍꯧꯋꯦꯕ ꯑꯩꯈꯣꯏꯗ꯫ ꯀꯅꯥ? ꯄꯥꯇꯦꯁꯣꯔꯤꯁꯨ ꯂꯥꯛꯑꯝꯃꯤ꯫ ꯍꯣꯏꯅꯦ, ꯃꯥꯕꯨꯗꯤ ꯂꯥꯛꯑꯝꯃꯤ, ꯈꯪꯉꯦꯕ꯫ ꯉꯁꯥꯏ ꯀꯥꯅꯣꯟꯒ ꯂꯥꯛꯄꯗꯣ, ꯏꯅꯝꯃ ꯀꯥꯅꯣꯟꯒ꯫ ꯀꯥꯅꯣꯟꯁꯨ ꯂꯥꯛꯄꯣꯏꯔꯦ? ꯑꯧ, ꯕꯥꯏꯒ, ꯑꯗꯩ ꯃꯆꯥꯅꯨꯄꯤꯒ ꯂꯥꯛꯑꯝꯃꯦ꯫ ꯑꯗꯨꯅꯦ ꯍꯥꯏꯁꯦ, ꯕꯥꯏꯗꯣ ꯅꯠꯇ꯭ꯔꯣ? ꯃꯥꯅꯤꯅꯦ, ꯑꯗꯨ ꯕꯥꯏ꯫ ꯀꯩꯅꯣ, ꯀꯩꯁꯥꯝꯄꯥꯠꯀꯤꯗꯣ ꯅꯠꯇ꯭ꯔꯣ? ꯅꯠꯇꯦ, ꯅꯠꯇꯦ꯫ ꯃꯆꯤꯗꯣ ꯅꯠꯇ꯭ꯔꯣ? ꯅꯠꯇꯦ꯫ ꯅꯠꯇꯕ꯭ꯔꯣ? ꯅꯠꯇꯦ, ꯃꯣꯏꯒꯤꯅ ꯋꯥꯡꯈꯩꯒꯤ ꯇꯨꯃꯤꯟ ꯂꯩꯌꯨꯍꯦ, ꯇꯥꯅꯤꯡꯗꯦ꯫ ꯋꯥ ꯃꯥꯏꯒꯦꯕ ꯂꯥꯛꯑꯕ? ꯍꯣꯏ꯫ ꯑꯩ ꯐꯃꯨꯡꯁꯦ ꯊꯥꯡꯖꯟꯒꯦ꯫ ꯒꯨꯂꯤ ꯑꯝꯇ ꯆꯥꯊꯣꯛꯑ ꯊꯥꯡꯖꯜꯂꯒꯦ꯫ ꯑꯩ ꯑꯝꯇ ꯇꯨꯝꯒꯦ ꯇꯧꯕ꯫ ꯒꯨꯂꯤ ꯑꯝꯇ ꯆꯥ, ꯁꯤꯗ꯫ ꯍꯣꯏꯔꯣꯡꯒꯤ ꯒꯨꯂꯤꯔꯣ? ꯒꯨꯂꯤꯁꯨ ꯂꯩꯇꯅ꯫ ꯁꯤ ꯂꯩ꯫ ꯂꯩꯔꯦ, ꯂꯩꯔꯦ, ꯁꯤꯗ ꯂꯩꯔꯦ꯫ ꯑꯗꯨ ꯒꯨꯂꯤ ꯑꯣꯏꯔꯦ꯫ ꯍꯣꯏ꯫ ꯍꯨꯟꯗꯣꯛꯈ꯭ꯔꯣꯍꯦ, ꯇꯨꯀꯠꯆꯩ꯫ ꯁꯤ ꯆꯥꯗ꯭ꯔꯗꯤ ꯅꯪ ꯑꯃꯨꯛ ꯇꯨꯝ ꯌꯥꯔꯣꯏ꯫ ꯅꯈꯨꯠꯅ ꯄꯥꯏꯕꯗꯣ ꯑꯩ ꯇꯨꯀꯠꯆꯩ꯫ ꯁꯤꯗꯩ ꯑꯗꯨꯗꯤ ꯑꯕꯣꯛ ꯂꯧꯖꯒꯦꯔꯥ? ꯁꯤ ꯃꯅꯨꯡꯗꯒꯤ, ꯃꯅꯨꯡꯗꯒꯤ꯫ ꯀꯝꯗꯧꯏ? ꯑꯕꯣꯛ ꯂꯧꯖꯒꯦꯔꯥ? ꯍꯥ? ꯑꯕꯣꯛ ꯂꯧꯖꯒꯦꯔꯥ? ꯂꯧꯅꯤꯡꯗꯦ꯫ ꯀꯩꯗꯧꯕꯩ ꯂꯧꯗꯣꯏꯕ ꯑꯩꯗꯤ? ꯑꯗꯨꯗꯤ ꯀꯃꯥꯏꯅ ꯇꯨꯝꯗꯣꯏꯕ? ꯍꯨꯟꯗꯣꯛꯈꯣ꯫ ꯑꯗꯨꯗꯤ ꯇꯨꯝꯗ ꯇꯥꯕꯅꯤꯅꯦ꯫ ꯍꯨꯟꯗꯣꯛꯈ꯭ꯔꯦꯅꯦ꯫ ꯐꯔꯦ, ꯐꯔꯦ, ꯐꯔꯦ꯫ ꯑꯩ ꯇꯨꯝꯃꯦꯍꯦ꯫ ꯏꯃꯥ ꯏꯄꯦꯝꯃ, ꯏꯃꯥ ꯏꯄꯦꯝꯃ꯫ ꯊꯣꯛ ꯇꯥꯕꯅꯤꯅꯦ ꯁꯤ ꯒꯨꯂꯤꯁꯤꯁꯨ꯫ ꯑꯗꯨ ꯍꯣꯔꯦꯟ ꯇꯨꯝꯒꯗ꯭ꯔꯥ ꯑꯍꯤꯡꯗꯤ? ꯑꯃꯨꯛꯇ ꯊꯝꯈꯤꯕꯗ ꯉꯥꯏꯍꯥꯛ ꯂꯩꯔ ꯃꯈꯨꯠ ꯑꯁꯤꯒ ꯂꯣꯏ ꯍꯣꯠꯇꯠꯄꯅꯦ ꯍꯥꯏꯕꯁꯦ꯫ ꯑꯩꯁꯦ ꯇꯨꯝꯃꯒꯦ ꯇꯧꯕꯅꯦꯕ꯫ ꯁꯤꯁꯦ ꯄꯤꯈ꯭ꯔꯗꯤ ꯑꯃꯨꯛ ꯇꯨꯝꯗꯣꯏꯅꯦ꯫ ꯑꯩ ꯋꯥ ꯍꯥꯏꯒꯦꯕ꯫ ꯂꯣꯏ ꯆꯠꯂꯁꯤꯁꯦ, ꯅꯪꯁꯨ ꯆꯠꯂꯁꯤ꯫ ꯑꯩꯅ ꯍꯥꯏꯁꯦ ꯇꯥꯕꯤꯗꯦ꯫ ꯑꯣ, ꯀꯩ ꯍꯥꯏꯒꯦ? ꯑꯁꯤ ꯍꯤꯗꯥꯛ ꯆꯥꯔꯗꯤꯅꯦ, ꯊꯥꯡꯖꯟꯒꯦ, ꯍꯤꯗꯥꯛ ꯆꯥꯗ꯭ꯔꯗꯤ ꯊꯥꯡꯖꯜꯂꯔꯣꯏ꯫ ꯑꯩꯈꯣꯏ ꯂꯣꯏ ꯆꯠꯂꯒꯦ꯫ ꯍꯤꯗꯥꯛ ꯆꯥꯗ꯭ꯔꯗꯤ ꯊꯥꯡꯖꯜꯂꯔꯣꯏꯀꯣ꯫ ꯃꯣꯏ ꯆꯠꯂꯦ꯫ ꯆꯠꯂꯣ, ꯆꯠꯂꯣ, ꯍꯤꯗꯥꯛ ꯆꯥꯒꯦ ꯍꯥꯏꯔ ꯀꯥꯟꯗ ꯀꯧꯔꯛꯑꯣ꯫ ꯁꯤꯗ ꯇꯨꯝꯒꯦ ꯍꯥꯏꯔꯒ ꯃꯥꯅ ꯁꯤꯗ ꯑꯃꯨꯛ ꯏꯟꯁꯤꯜꯂꯝꯃꯤ꯫ ꯍꯤꯗꯥꯛꯇꯣ ꯆꯥꯔꯗꯤꯅꯦ, ꯑꯗꯨꯝ ꯇꯨꯝꯃꯗꯕ ꯊꯥꯡꯖꯜꯂꯒ꯫ ꯍꯣꯏ, ꯍꯣꯏ, ꯈꯪꯉꯦ, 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 ꯑꯩ ꯈꯪꯉꯦ꯫ ꯍꯣꯏ, ꯍꯣꯏ, ꯍꯣꯏ꯫ ꯑꯩꯅ ꯍꯥꯏꯕꯅꯦ ꯄꯥꯈꯣꯟꯗꯣ, ꯅꯪꯅ ꯍꯥꯏꯕ ꯅꯠꯇꯦ꯫ ꯑꯩꯅ ꯍꯥꯏꯕ ꯅꯠꯇꯦ, ꯑꯩ ꯈꯪꯗꯦ ꯀꯩꯝꯇ꯫ ꯆꯠꯂꯣꯍꯦ, ꯇꯨꯃꯤꯟ ꯂꯩꯌꯨ꯫ ꯏꯃꯥꯅꯅꯦ ꯍꯥꯏꯔꯛꯄ ꯑꯩꯉꯣꯟꯗ, ꯑꯗꯣ ꯑꯩ ꯀꯩꯝ ꯈꯪꯗꯦ, ꯑꯩ ꯍꯩꯇꯦ꯫ ꯆꯠꯂꯒꯦꯀꯣ ꯑꯩꯁꯨ꯫ ꯆꯠꯂꯣ, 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 ꯆꯠꯂꯒꯦ, ꯆꯠꯂꯒꯦ꯫ ꯄꯥꯄꯥ, ꯆꯠꯂꯣ, ꯊꯨꯅ ꯆꯠꯂꯣ꯫ ꯃꯣꯏ ꯆꯠꯇꯦ, ꯃꯣꯏ ꯌꯨꯅꯤꯚꯔꯁꯤꯇꯤ꯫ ꯑꯩꯈꯣꯏ ꯃꯥꯁꯦ ꯃꯈꯨꯠꯁꯦ ꯅꯍꯥꯟ ꯁꯣꯛꯈꯤꯕꯅꯦꯕ꯫ ꯗ꯭ꯔꯦꯁꯤꯡ ꯇꯧꯒꯦꯅ ꯂꯥꯛꯏꯅꯦ꯫ ꯑꯩꯈꯣꯏ ꯑꯕꯨꯒꯤ ꯃꯃꯥꯟꯅꯕ ꯔꯥꯖꯃꯣꯅꯤꯗ꯫ ꯍꯥꯡꯗꯣꯛꯀꯅꯤ ꯏꯃꯥ꯫ ꯔꯥꯖꯃꯣꯅꯤ ꯍꯣꯁꯄꯤꯇꯥꯜꯗ ꯊꯕꯛ ꯇꯧꯕꯅꯦ꯫ ꯁꯤꯁꯦ ꯂꯧꯊꯣꯛ ꯌꯥꯔꯕ? ꯅꯪ ꯃꯥꯁ ꯂꯧꯊꯣꯛꯑꯣ꯫ ꯀꯩ ꯃꯤꯡ ꯀꯧꯒꯦ? ꯗꯥ ꯄꯨꯈꯣꯏꯅꯦ, ꯑꯩꯈꯣꯏ ꯀꯛꯆꯤꯡꯗ ꯂꯩꯃꯤꯟꯅꯩꯅꯦ, ꯁꯤꯅꯤꯌꯔꯅꯦ ꯑꯩꯈꯣꯏ꯫ ꯑꯩꯗꯤ ꯃꯁꯛ ꯈꯪꯗꯕ ꯉꯁꯤꯗ ꯎꯅꯕꯅꯤꯀꯣ꯫ ꯑꯩꯅ ꯅꯦꯅꯦ꯫ ꯍꯣꯏ꯫ ꯑꯩꯈꯣꯏ ꯑꯒꯨꯒꯤ ꯃꯃꯥꯟꯅꯕꯅꯤ꯫ ꯀꯛꯆꯤꯡꯗ ꯄꯤꯌꯥꯔꯗ ꯄꯨꯜꯂꯛꯑꯦ ꯑꯩꯈꯣꯏꯅ꯫ ꯄꯤꯌꯥꯔꯗ ꯄꯨꯜꯂꯛꯑꯦ꯫ ꯑꯩꯈꯣꯏꯗꯤ ꯕꯦꯁ ꯑꯅꯤ ꯍꯜꯂꯤꯅꯦ꯫ ꯑꯍꯨꯝ ꯑꯣꯏꯔꯝꯅꯤ꯫ ꯑꯁꯤ ꯇꯤꯟꯅꯔꯦꯅꯦ ꯑꯗꯨꯁꯨ꯫ ꯑꯅꯤ ꯀꯥꯇꯤ ꯑꯆꯧꯕ ꯃꯆꯥ ꯑꯃ ꯂꯩꯈꯤꯕꯅꯦ꯫ ꯑꯩꯅ ꯂꯩꯔꯛꯄ ꯑꯃ, ꯑꯃꯗꯨꯗꯤ ꯅꯍꯥꯟ ꯂꯥꯛꯑꯣ ꯍꯥꯏꯔꯛꯏꯗꯣ꯫ ꯂꯥꯛꯀꯗꯣꯏꯁꯦ꯫ ꯌꯥꯝꯕꯨꯡꯅ ꯊꯥꯔꯤꯕ꯫ ꯁꯥꯔꯅ ꯊꯥꯔꯤꯕ꯫ ꯑꯕꯣꯛꯀꯤ ꯁꯤꯒꯤ ꯑꯅꯥꯕꯁꯦ, ꯁꯤꯁꯦ ꯐꯠꯇ ꯍꯥꯎꯗꯤ ꯇꯩꯊꯣꯛꯄꯤꯒꯦ ꯇꯧꯕ꯫ ꯆꯥꯝꯊꯣꯛꯄꯤꯒꯦ꯫ ꯏꯕꯨꯡꯉꯣ, ꯑꯩ ꯑꯗꯨꯗ ꯂꯦꯞꯀꯦ ꯑꯗꯨꯝ꯫ ꯇꯧꯍꯟꯒꯦꯕ ꯁꯤꯁꯦ꯫ ꯍꯣꯏ, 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 ꯇꯧꯗ꯭ꯔꯗꯤ ꯀꯩꯅꯣ, ꯂꯥꯛꯑꯒ꯫ ꯃꯣꯠꯂꯦ, ꯑꯅꯧꯕ ꯑꯃ ꯁꯤꯟꯕꯤꯒꯦꯕꯀꯣ꯫ ꯁꯤ ꯀꯩꯅꯣ? ꯑꯁꯤ ꯂꯧꯊꯣꯛꯀꯦꯕ꯫ ꯕ꯭ꯂꯦꯗ꯫ ꯀꯩꯗꯧꯕꯤꯒꯦ? ꯅꯍꯥꯟ ꯁꯣꯛꯄꯗꯣ ꯅꯨꯡꯗꯥꯡꯗ꯫ ꯑꯣ, ꯑꯩꯗꯤ ꯁꯤꯗ ꯌꯥꯝꯕꯨꯡꯅ ꯐꯣꯠꯄꯗꯣ, ꯐꯣꯠꯂꯤꯅꯦꯕ ꯁꯤꯁꯦ꯫ ꯑꯗꯨꯗꯣ ꯁꯦꯡꯗꯣꯛꯑꯦ, ꯁꯦꯡꯗꯣꯛꯑꯦꯗꯅ꯫ ꯃꯁꯤꯅ ꯅꯅꯥ, ꯅꯥꯎ ꯁꯤꯁꯦ ꯗꯦꯠ ꯊꯥ ꯊꯥ ꯈꯨꯗꯤꯡ ꯀꯥꯞꯄꯅꯦꯕ, ꯉꯁꯤ ꯂꯧꯊꯣꯛ ꯌꯥꯗꯦ꯫ ꯀꯥꯞꯄꯦ, ꯀꯥꯞꯄꯦ꯫ ꯁꯤꯁꯦ ꯁꯦꯡꯗꯣꯛꯑꯦꯗꯅ꯫ ꯑꯗꯣ ꯑꯐꯕ ꯑꯃ ꯌꯦꯠꯁꯟꯕꯤꯌꯨ꯫ ꯑꯕꯣꯛ ꯅꯨꯡꯉꯥꯏꯇ꯭ꯔꯤꯗꯣ ꯏꯃꯥꯅ ꯍꯣꯔꯦꯟ ꯌꯦꯡꯉꯣ ꯑꯗꯨ ꯃꯅꯨꯡꯗꯣ꯫ ꯐꯠꯇꯕ ꯏꯃꯥ, ꯌꯦꯡꯉꯣ ꯑꯗꯨ ꯃꯅꯨꯡꯗ ꯏꯃꯥꯅ ꯁꯣꯛꯄ ꯈꯪꯗꯦ ꯍꯥꯏꯗꯣ꯫ ꯌꯦꯡꯉꯣ ꯍꯣꯔꯦꯟ ꯀꯌꯥꯝ ꯊꯤ ꯁꯣꯛꯀꯦ꯫ ꯁꯣꯝ ꯅꯥꯀꯟꯗ ꯂꯩꯌꯨ ꯁꯤꯅꯦ ꯈꯔ꯫ ꯃꯈꯥꯗ ꯀꯩꯅꯣ ꯐꯤ ꯑꯃ ꯊꯥꯎ, ꯐꯗꯤ ꯑꯃ ꯊꯥꯎ꯫ ꯁꯨꯝ ꯈꯨꯅꯝꯗꯔꯥ? ꯑꯗꯨ ꯅꯠꯇꯕ, ꯈꯨꯅꯝꯁꯤ, ꯈꯨꯅꯝꯁꯤ꯫ ꯈꯨꯅꯝꯗ꯫ ꯂꯧꯊꯣꯛꯈ꯭ꯔꯁꯦꯕꯀꯣ꯫ ꯅꯠꯇ꯭ꯔꯒ ꯀꯩꯅꯣ ꯇꯧꯔꯁꯤꯔꯥ? ꯏꯃꯥ, ꯏꯃꯥ ꯍꯥꯀꯠꯆꯕꯗꯣ ꯑꯐꯕ ꯑꯃ ꯑꯃꯨꯛ ꯍꯥꯞꯁꯦꯕ꯫ ꯁꯤꯔꯣ? ꯑꯗꯨ ꯍꯥꯀꯠꯆꯩꯗꯅ꯫ ꯑꯗꯨ ꯂꯧꯊꯣꯛꯈ꯭ꯔꯒꯅꯦ, ꯑꯐꯕ ꯑꯃ ꯍꯥꯞꯇꯣꯏꯕ꯫ ꯑꯩꯈꯣꯏ ꯄ꯭ꯂꯁꯇꯔ ꯑꯃ ꯂꯩꯇꯦ꯫ ꯁꯤꯗꯩ ꯂꯣꯏꯁꯤꯔꯣ? ꯁꯤ ꯍꯥꯟꯅ ꯌꯦꯡꯉꯣ ꯇꯨ꯫ ꯃꯀꯛ ꯃꯔꯥꯡ ꯌꯥꯝ ꯂꯩꯗꯥꯏꯅꯦ? ꯁꯤꯒꯤꯗ ꯂꯩꯔꯦ, ꯑꯗꯨꯏꯁꯨ ꯍꯥꯟꯅ ꯂꯧꯔꯣ꯫ ꯄ꯭ꯂꯁꯇꯔ, ꯑꯩ ꯅꯥꯗꯅ ꯇꯧꯒꯦꯀꯣ, ꯕꯣ꯫ ꯁꯤ ꯂꯩꯁꯤ ꯄ꯭ꯂꯁꯇꯔ ꯅꯠꯇ꯭ꯔꯣ? ꯇꯞꯅ ꯇꯧꯒꯦ꯫ ꯄ꯭ꯂꯁꯇꯔꯗ ꯂꯩꯗꯨꯗꯤ, ꯑꯥꯗ ꯂꯩꯗꯨꯗꯤ꯫ ꯅꯥꯔꯣꯏꯗ꯫ ꯁꯥꯡꯄꯨꯗꯤ ꯅꯍꯥꯟ ꯀꯤꯈ꯭ꯔꯕꯅꯤ꯫ ꯃꯥ ꯄꯨꯔꯒꯦ ꯊꯥꯗꯅ ꯑꯩꯉꯣꯟꯗ ꯂꯛꯅꯩ ꯑꯩꯅ꯫ ꯅꯍꯥꯟꯁꯨ ꯅꯥꯗꯦ ꯍꯥꯏꯗ꯫ ꯉꯔꯥꯡꯗꯤ ꯍꯤꯗꯥꯛ ꯀꯥꯞꯄꯗ ꯄꯪꯊꯅꯕ ꯍꯤꯗꯥꯛ ꯀꯥꯞꯄꯤ꯫ ꯅꯍꯥꯟ ꯀꯃꯥꯏꯅ ꯇꯧꯔ ꯁꯣꯛꯏꯅꯣꯕ? ꯑꯁ, ꯃꯥ ꯅꯦꯕꯨꯂꯥꯏꯖꯔ ꯇꯧꯕꯒꯤ ꯐꯪꯕꯗ ꯇꯧꯔꯤꯅꯦ ꯃꯤ꯫ ꯃꯥ ꯑꯁ ꯆꯨꯝꯅ ꯉꯁꯤ ꯅꯣꯔꯃꯦꯜ ꯑꯣꯏꯔꯦ꯫ ꯅꯪ ꯉꯁꯤ ꯗꯥꯎ ꯌꯥꯝ ꯌꯥꯏ꯫ ꯗꯥꯎ ꯌꯥꯏ ꯅꯪꯉꯣꯟꯗ꯫ ꯉꯁꯥꯏꯕꯨꯗꯤ ꯒ꯭ꯌꯥꯟ ꯇꯥꯕꯩꯅꯤ꯫ ꯉꯁꯤ ꯗꯥꯎ ꯌꯥꯕ ꯅꯨꯃꯤꯠꯅꯤꯅ꯫ ꯀꯔꯤꯅꯣ ꯀꯩꯅꯣ ꯆꯥꯛ ꯆꯥꯔꯕꯣ, ꯑꯕꯣꯛꯄꯣ? ꯆꯥꯗ꯭ꯔꯤ꯫ ꯆꯥꯕ ꯌꯥꯔꯦ꯫ ꯑꯩꯅ ꯆꯥꯔꯅꯤ, ꯆꯥꯔꯅꯤ꯫ ꯆꯥꯛ ꯂꯥꯝꯃꯕꯣ? ꯆꯥꯔꯅꯤ, ꯂꯥꯝꯗꯦ꯫ ꯆꯥꯛ ꯉꯟꯇꯥ ꯊꯣꯡꯗꯣꯛꯑꯁꯦ꯫ ꯆꯥꯛꯀꯥꯁꯦ ꯁꯨꯝ ꯐꯗꯤ ꯑꯃꯅ ꯅꯝꯅ ꯆꯥꯕꯩ ꯋꯥꯅꯤ, ꯀꯌꯥ ꯆꯥꯅꯤꯡꯗꯦ꯫ ꯍꯥꯏꯕꯗꯤ ꯀꯩꯅꯣ, ꯀꯩꯁꯨꯕꯨꯗꯤ ꯇꯧꯔꯣꯏ, ꯇꯧꯔꯣꯏ, ꯀꯩꯁꯨꯗꯤ ꯄꯛꯑꯣꯏꯌꯦ꯫ ꯁꯤꯅ ꯊꯥꯔꯁꯤ꯫ ꯀꯩꯅꯣ? ꯁꯤꯁꯦ꯫ ꯀꯩꯅꯣ, ꯃꯣꯝꯄꯥꯛ ꯐꯤꯗꯛ ꯏꯇꯦꯟ ꯇꯦꯟꯕ ꯆꯥꯟꯅꯗꯕ ꯃꯣꯝꯄꯥꯛ ꯐꯤꯗꯛ ꯁꯤꯖꯤꯟꯅꯗꯕ ꯌꯥꯝ ꯂꯩꯕꯅꯦꯕ꯫ ꯈꯪꯉꯤ, ꯈꯪꯉꯤ꯫ ꯑꯩꯈꯣꯏ ꯃꯥ ꯆꯥ ꯑꯝꯇ ꯂꯣꯟꯁꯤꯟꯒꯦ꯫ ꯆꯥꯁꯤ ꯂꯩꯔꯝꯒꯅꯤꯌꯦ꯫ ꯌꯦꯡꯉ ꯌꯦꯡꯒꯦ꯫ ꯂꯣꯟꯕ ꯂꯩꯕ꯭ꯔꯥ? ꯆꯥ ꯂꯣꯟꯕ꯫ ꯑꯕꯨꯡꯉꯣ, ꯍꯥꯎ꯫ ꯅꯪ ꯑꯗ ꯐꯝꯃꯤꯔꯥ? ꯑꯧ꯫ ꯏꯪꯗ꯭ꯔꯥ ꯅꯪ? ꯑꯁ, ꯈꯨꯠ ꯆꯥꯎ꯫ ꯍꯣꯔꯦꯟ ꯅꯪ ꯊꯨꯠ ꯊꯨꯠ ꯇꯧꯔꯒ꯫ ꯃꯤꯅꯅꯦ ꯑꯍꯜ ꯑꯣꯏꯕ ꯅꯤꯡꯉꯤ ꯀꯣꯂꯦꯖꯇ ꯀꯥꯁꯦ꯫ ꯆꯞꯃꯟꯗꯅ ꯑꯩ ꯁꯣꯏꯗꯦ꯫ ꯆꯞꯃꯟꯗꯅ, ꯍꯣꯏ꯫ ꯇꯧꯔꯤꯁꯦ ꯌꯦꯡꯉꯨꯅꯦ꯫ ꯋꯥꯡꯈ꯭ꯔꯖꯥꯠꯅꯤ꯫ ꯃꯁꯛꯁꯨ ꯌꯥꯝ ꯐꯖꯕ꯫ ꯄꯩꯈꯥ ꯆꯠꯂꯝꯗꯥꯏꯗ ꯀꯔꯤ ꯈꯨꯔꯨꯝꯗꯕꯅ ꯐꯣꯟ ꯇꯧꯔ ꯍꯥꯏꯈ꯭ꯔꯕ? ꯀꯅꯥꯅꯣ? ꯃꯤ ꯄ꯭ꯔꯥꯏꯖ ꯐꯪꯉꯦ ꯈꯨꯔꯨꯝꯕꯗꯣ꯫ ꯍꯟꯗꯛꯄꯣ? ꯄ꯭ꯔꯥꯏꯖ ꯐꯪꯉꯦ꯫ ꯄ꯭ꯔꯥꯏꯖ ꯐꯪꯉꯦ꯫ ꯅꯪ ꯀꯩꯅꯣ ꯌꯥꯎꯗ꯭ꯔꯣ? ꯄ꯭ꯔꯥꯏꯖ ꯐꯪꯉꯕ? ꯐꯪꯉꯦ꯫ ꯎꯗ꯭ꯔꯤ, ꯅꯪ ꯎꯗ꯭ꯔꯤꯕꯣ? ꯎꯗ꯭ꯔꯤ꯫ ꯒꯨꯅꯥ, ꯅꯪ ꯄ꯭ꯔꯥꯏꯖ ꯂꯧꯔꯣ, ꯎꯈ꯭ꯔꯦ ꯑꯗꯨꯗꯤ꯫ ꯑꯗꯨ ꯀꯥꯎꯔꯤꯅꯤ꯫ ꯄꯨꯔꯛꯑꯣ꯫ ꯑꯩ ꯁꯤ ꯇꯞꯅ ꯑꯗꯨ NS ꯍꯥꯞꯄꯗ꯭ꯔꯥ? ꯍꯥ? NS ꯍꯥꯞꯄꯗ꯭ꯔꯥ? ꯅꯞꯁꯟꯕ꯭ꯔꯥ? ꯀꯩꯅꯣ ꯇꯧꯗ꯭ꯔꯥ? ꯑꯩ ꯁꯤ NS ꯑꯁꯤꯗ ꯂꯩꯔꯝꯗꯧ ꯃꯥꯜꯂꯦ꯫ NS ꯂꯩꯔꯗꯤ NS ꯇꯧꯁꯤ꯫ ꯁꯤ NS ꯇꯧꯁꯤꯀꯣ꯫ RL ꯅꯦ꯫ RL꯫ ꯑꯗꯨꯗꯤ NS ꯂꯩꯔꯝꯃꯔꯣꯏ꯫ ꯅꯠꯇ꯭ꯔꯁꯨ ꯑꯃ ꯀꯩꯅꯣꯗꯣ ꯌꯥꯗ꯭ꯔꯣ? ꯅꯍꯥꯟꯒꯤ ꯁ꯭ꯄ꯭ꯔꯤꯠ ꯂꯩꯇ꯭ꯔꯕꯣ? ꯁꯦꯅꯤꯇꯥꯏꯖꯔꯗꯣ? ꯑꯣ꯫ ꯑꯁꯤꯁꯤ ꯁ꯭ꯄ꯭ꯔꯤꯠ ꯉꯥꯏꯈꯣꯀꯣ, ꯑꯝꯇ ꯌꯦꯡꯈꯤꯒꯦ꯫ ꯁꯤꯔꯣ? ꯀꯩꯝ ꯇꯧꯔꯣꯏ, ꯀꯩꯝ ꯇꯧꯔꯣꯏ꯫ ꯀꯩꯁꯨ ꯇꯧꯔꯣꯏꯗ꯫ ꯀꯤꯕ ꯑꯝꯇ ꯂꯩꯇꯦ꯫ ꯀꯤꯗꯦꯗ ꯑꯩꯈꯣꯏ ꯃꯥꯗꯤ꯫ ꯁꯤꯒꯨꯝꯕꯒꯗꯤ ꯀꯤꯗꯦꯕ ꯑꯩꯗꯤ꯫ ꯀꯤꯗꯦꯗ꯫ ꯂꯥꯏꯠꯇꯨ, ꯏꯃꯥ꯫ ꯃꯦꯗꯜ꯫ ꯃꯦꯗꯜ ꯐꯪꯉꯛꯄꯅꯦ꯫ ꯑꯣ, ꯄ꯭ꯔꯥꯏꯖ, ꯄ꯭ꯔꯥꯏꯖ꯫ ꯁꯤ ꯄꯨꯔꯣ, ꯁꯤ ꯄꯨꯔꯣ꯫ ꯑꯗꯨ ꯐꯪꯉꯛꯏꯔꯣ? ꯑꯁ, ꯌꯥꯝꯗꯦꯗ꯫ ꯑꯣ, ꯍꯩꯃꯥ, ꯌꯥꯝꯃꯤꯅꯦ꯫ ꯌꯥꯝꯕ꯭ꯔꯥ? ꯅꯦꯅꯦ ꯌꯥꯝ ꯂꯩꯕꯗꯣ? ꯑꯗꯨ ꯃꯥꯟꯅꯕ꯭ꯔꯣ? ꯃꯥꯟꯅꯩ꯫ ꯌꯥꯝ ꯆꯥꯎꯕ꯭ꯔꯥ? ꯈꯪꯗꯦꯗ, ꯖꯥꯠ ꯖꯥꯠ ꯃꯁꯤ ꯁꯨꯃꯥꯏꯅ ꯃꯣꯏꯒꯤꯅ ꯇꯧꯋꯦ꯫ ꯃꯣꯏꯒꯤꯅ ꯌꯥꯝ ꯐꯖꯩꯅꯦ ꯁꯤꯒꯤꯗꯤ꯫ ꯄꯩꯁꯥꯗꯤ ꯐꯪꯗ꯭ꯔꯥ? ꯍꯥ? ꯄꯩꯁꯥꯗꯤ ꯌꯥꯎꯗ꯭ꯔꯣ? ꯄꯩꯁꯥꯗꯤ ꯍꯌꯦꯡꯋꯥꯏ ꯐꯪꯉꯦ꯫ ꯁꯤꯗꯤ ꯄꯨꯔꯥ ꯅꯣꯔꯃꯦꯜꯅꯦ꯫ ꯏꯃꯥ, ꯃꯊꯪꯗꯗꯤ ꯑꯉꯥꯡꯕ ꯄꯨꯔꯛꯑꯣ ꯍꯥꯏꯌꯣ꯫ ꯃꯊꯪꯗꯗꯤ ꯑꯉꯥꯡꯕ ꯄꯨꯔꯛꯑꯣ꯫ ꯍꯥ? ꯌꯥꯗ꯭ꯔꯕꯣ? ꯁꯦꯒꯥꯏ꯫ ꯐꯗꯧꯗꯣ ꯕꯣꯗꯤ ꯄꯥꯎꯗꯔꯁꯦ ꯑꯝꯇ ꯂꯩꯇ꯭ꯔꯦ꯫ ꯅꯍꯥꯟ ꯑꯦꯛꯁꯄꯥꯏꯔꯤ ꯑꯣꯏꯅ ꯂꯣꯏ ꯍꯨꯟꯗꯣꯛꯈ꯭ꯔꯕ꯫ ꯑꯩꯈꯣꯏ ꯃꯥꯁꯦ ꯍꯧꯖꯤꯛꯐꯥꯎꯗꯤ ꯌꯥꯝ ꯒ꯭ꯌꯥꯟ ꯇꯥꯔꯤ, ꯀꯩꯗꯧꯒꯦ ꯌꯦꯡꯁꯤ꯫ ꯁꯨꯝ ꯅꯞꯁꯟꯕꯁꯨ ꯅꯞꯁꯟꯕꯩꯅꯦ꯫ ꯈꯔ ꯄꯤꯛꯄ ꯃꯥꯜꯂꯦ ꯀꯩꯅꯣ꯫ ꯈꯨꯠꯇꯣ ꯃꯍꯤꯛ ꯆꯪꯗꯅꯕ ꯑꯗꯨ ꯇꯧꯕꯗ꯫ ꯌꯦꯡꯉꯨꯅꯦ, ꯀꯩꯅꯣ ꯇꯧꯔꯒ꯫ ꯁ꯭ꯋꯥꯏꯗ ꯕꯣꯗꯤ ꯄꯥꯎꯗꯔ ꯑꯝꯇ ꯂꯩꯔꯝꯃꯔꯣꯏ꯫ ꯑꯦꯛꯁꯄꯥꯏꯔꯤ ꯑꯣꯏꯅ ꯂꯣꯏ ꯍꯨꯟꯗꯣꯛꯈ꯭ꯔꯕꯅꯦ꯫ ꯄꯥꯎꯗꯔ ꯌꯥꯝ ꯂꯩꯇ꯭ꯔꯦ꯫ ꯑꯩꯒꯤꯗꯤ ꯂꯩꯇꯦ꯫ ꯂꯣꯏ ꯂꯪꯊꯣꯛꯈ꯭ꯔꯦꯕ ꯑꯗꯨꯅꯅꯦ꯫ ꯑꯦꯛꯁꯄꯥꯏꯔꯤ ꯑꯣꯏꯔꯦ꯫ ꯄꯥꯎꯗꯔꯁꯤ ꯂꯩꯇ꯭ꯔꯦ꯫ ꯈꯨꯕꯤꯗꯨꯁꯨ ꯈꯤꯇꯪ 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 ꯆꯤꯡꯁꯤꯜꯂ ꯌꯦꯡꯉꯣ꯫ ꯏꯕꯨꯡꯉꯣ, ꯁꯨꯃꯥꯏꯅ ꯈꯤꯇꯪ ꯈꯤꯇꯪ ꯆꯤꯡꯁꯤꯜꯂꯣ, ꯑꯕꯣ꯫ ꯅꯞꯁꯟꯕꯩꯅꯦꯕ꯫ ꯌꯥꯅꯤ꯫ ꯑꯁꯤꯗ ꯅꯝꯁꯤꯜꯂꯒ ꯁꯨꯝ ꯅꯞꯁꯜꯂ ꯂꯩꯕꯒꯤ꯫ ꯁꯤꯃꯥꯅ ꯁꯛꯇꯤꯒꯤ ꯆꯝꯐꯥ꯫ My favourite. ꯁꯛꯇꯤꯒꯤ ꯆꯝꯐꯥꯅꯤ꯫ ꯑꯃ ꯐꯦꯚꯣꯔꯥꯏꯠ ꯑꯃꯗꯤ ꯂꯥꯎ ꯌꯥꯈꯤꯗ꯭ꯔꯦ꯫ ꯀꯩꯁꯥꯝꯊꯣꯡ ꯊꯣꯏꯕꯤꯗꯣ ꯊꯤꯡꯈ꯭ꯔꯕ ꯈꯪꯗꯦ, ꯌꯥꯎꯗ꯭ꯔꯦ꯫ ꯑꯗꯨ ꯊꯥꯁꯦ ꯑꯗꯨꯝ ꯌꯦꯡꯉꯤ ꯀꯩꯅꯣ꯫ ꯍꯥꯞꯄꯤꯔꯣ꯫ ꯀꯣ, ꯀꯩꯅꯣ ꯇꯧ꯫ ꯍꯧꯖꯤꯛꯀꯤ ꯗꯤꯁꯇꯤꯜ ꯋꯥꯇꯔꯗꯣ꯫ ꯑꯗꯣ ꯁꯤ, ꯑꯃꯨꯛ ꯈꯨꯠꯇꯣ ꯁꯤꯗ ꯃꯄꯥꯟꯗ ꯊꯝꯃꯣ꯫ ꯁꯤꯗ, ꯁꯤꯗ ꯈꯤꯇꯪ ꯂꯧꯈꯠꯂꯣ꯫ ꯆꯣꯠꯇꯅꯕ, ꯆꯣꯠꯇꯅꯕ꯫ ꯍꯣꯏ, ꯍꯣꯏ, ꯍꯣꯏ꯫ ꯈꯨꯠꯇꯣ ꯈꯤꯇꯪ꯫ ꯈꯨꯠꯁꯤ ꯁꯨꯃꯥꯏꯅ, ꯁꯨꯃꯥꯏꯅ꯫ ꯐꯗꯤꯗꯣ ꯃꯈꯥꯗ ꯅꯞꯁꯜꯂꯣ꯫ ꯄꯦꯔꯥ ꯂꯣꯏ ꯂꯧꯊꯣꯔꯛꯑꯣ꯫ ꯄꯦꯔꯥ ꯂꯣꯏ ꯂꯧꯊꯣꯔꯛꯑꯣ꯫ ꯄꯦꯔꯥ ꯂꯣꯏ ꯂꯧꯊꯣꯔꯛꯑꯣ꯫ ꯇꯞ ꯇꯞ꯫ ꯈꯨꯠ ꯂꯧꯁꯪꯉꯣ꯫ ꯍꯥ? ꯇꯞ ꯇꯞ, ꯍꯦꯛ ꯀꯣ꯫ ꯁꯤꯁꯦ ꯅꯞꯁꯜꯂꯤꯁꯦ꯫ ꯂꯧꯊꯣꯛꯈꯤꯕ꯫ ꯂꯧꯊꯣꯛꯀꯦ꯫ ꯂꯧꯊꯣꯛꯑꯣ꯫ ꯃꯇꯣꯟ ꯍꯦꯛ ꯅꯞꯄꯗꯕ꯫ ꯅꯥ, ꯀꯩꯗꯧꯒꯦ? ꯌꯦꯡꯉꯨꯅꯨ꯫ ꯀꯩ ꯇꯧꯗꯦꯗ, ꯊꯣꯛꯄꯅꯦ꯫ ꯂꯧꯊꯣꯛꯑꯦ꯫ ꯌꯥꯝ ꯐꯖꯩ, ꯌꯥꯝ ꯀꯪꯁꯜꯂꯝꯃꯤꯅꯦ꯫ ꯍꯦꯔꯣ ꯁꯥꯕꯩ꯫ ꯌꯥꯝꯕꯨꯡꯅ ꯐꯣꯠꯄꯗꯣ꯫ ꯑꯁ, ꯌꯦꯡꯉꯣ ꯀꯃꯥꯏꯅ ꯀꯪꯁꯜꯂꯝꯃꯤ ꯌꯦꯡꯉꯨꯅꯦ ꯁꯦ꯫ ꯑꯣꯏꯁꯜꯂꯅꯤ ꯁꯦ꯫ ꯑꯣꯏꯁꯜꯂꯦ, ꯑꯣꯏꯁꯜꯂꯦ꯫ ꯏꯁꯤꯡ ꯆꯠꯄꯒꯅꯦ꯫ ꯑꯗꯨꯝ ꯃꯆꯥꯗ, ꯃꯆꯥꯗ꯫ ꯆꯪꯕꯁꯤ ꯈꯔ ꯂꯩꯔꯗꯤ ꯇꯥꯛꯄ ꯃꯇꯨꯡ ꯏꯟꯅ ꯌꯥꯔꯦ꯫ ꯑꯗꯨ ꯊꯝꯈ꯭ꯔꯣ, ꯑꯗꯨ ꯊꯝꯈ꯭ꯔꯣ꯫ ꯏꯕꯨꯡꯉꯣꯅ ꯍꯟꯗꯛ ꯀꯔꯤ ꯐꯪꯉꯦꯕ? ꯄ꯭ꯔꯥꯏꯖ, ꯄ꯭ꯔꯥꯏꯖ꯫ ꯄ꯭ꯔꯥꯏꯖ꯫ ꯄ꯭ꯔꯥꯏꯖ ꯐꯪꯉꯦ꯫ 39 ꯅꯠꯇ꯭ꯔꯣ, ꯑꯕꯨ? ꯁꯦꯅꯤꯇꯥꯏꯖꯔ꯫ ꯑꯩ ꯑꯃꯅꯤ ꯀꯥꯡꯒꯦ ꯇꯧꯕ꯫ ꯑꯗꯨꯅꯤ, ꯃꯥꯗꯤ ꯍꯦꯛꯇ ꯑꯆꯠ ꯈꯨꯗꯤꯡꯒꯤ ꯑꯗꯨꯝ ꯐꯪꯉꯤ꯫ ꯄꯨꯔꯥ ꯀꯪꯁꯜꯂꯦ꯫ ꯌꯥꯝ ꯍꯩꯔꯕ ꯖꯥꯠꯅꯤ꯫ ꯑꯣꯏꯁꯜꯂꯅꯤ ꯁꯤ꯫ ꯑꯗꯨ ꯃꯣꯏꯁꯤ ꯀꯩꯅꯣ ꯇꯧ, ꯅꯥꯏ ꯆꯥꯅꯕꯗꯤ ꯍꯣꯠꯅꯕ꯫ ꯍꯤꯗꯥꯛ ꯅꯥꯏ ꯆꯥꯔꯒꯗꯤ ꯍꯤꯗꯥꯛ ꯕꯦꯔꯥ꯫ ꯆꯥꯏ, ꯆꯥꯏ, ꯆꯥꯏ꯫ ꯉꯔꯥꯡ ꯅꯨꯡꯗꯥꯡ ꯑꯗꯨ ꯃꯣꯏ ꯑꯦꯟꯇꯤꯕꯥꯏꯑꯣꯇꯤꯛ ꯈꯔ ꯀꯩꯅꯣ ꯑꯣꯏꯗꯣꯏꯅꯦ꯫ ꯌꯥꯝ ꯆꯥꯎꯃꯜꯂꯦ ꯍꯨꯏꯗꯣ꯫ ꯁꯤꯕꯨ ꯀꯪꯁꯜꯂꯒ ꯀꯪꯁꯜꯂꯦ, ꯀꯪꯁꯜꯂꯦ꯫ ꯀꯪꯁꯜꯂꯦ, ꯏꯃꯥ꯫ ꯊꯝꯃꯣ ꯍꯥꯏꯔꯣ? ꯁꯤꯁꯦ ꯑꯃꯨꯛ ꯍꯥꯞꯇꯣꯏꯅꯦ, ꯑꯅꯧꯕ ꯍꯥꯞꯇꯣꯏꯅꯦ꯫ ꯑꯗꯨꯒ ꯑꯃꯨꯛ ꯅꯞꯁꯜꯂꯒꯅꯦ, ꯅꯣꯡ ꯅꯤꯅꯤ ꯊꯝꯃꯒ ꯂꯧꯊꯣꯛꯀꯗꯕ꯫ ꯅꯠꯇ꯭ꯔꯗꯤꯅꯦ꯫ ꯍꯥꯟꯅꯒꯤꯗꯣ ꯃꯣꯠꯂꯦꯕ, ꯑꯗꯨꯒꯤ ꯑꯐꯕ ꯁꯤꯟꯕꯤꯒꯦ ꯇꯧꯕ꯫ ꯍꯣꯏ, ꯍꯣꯏ, ꯍꯣꯏ꯫ ꯅꯪ ꯊꯣꯛꯄ ꯇꯧ꯫ ꯍꯣꯏ꯫ ꯂꯧꯁꯟꯗ꯭ꯔꯗꯤꯅꯦ, ꯍꯥꯀꯠꯆꯕ ꯊꯨꯞꯄ꯭ꯔꯥ? ꯏꯃꯥ, ꯊꯨꯞꯄ꯭ꯔꯥ? ꯇꯠꯀꯗꯕꯅꯦ꯫ ꯊꯨꯞꯇꯦ꯫ ꯑꯣ꯫ ꯊꯨꯞꯄꯣꯏꯗ꯫ ꯐꯔꯦ꯫ ꯃꯣꯏꯁꯦ ꯕꯤꯇꯥꯗꯤꯟꯁꯤꯗꯤ ꯑꯍꯥꯟꯕ ꯁꯣꯛꯄꯗꯣ, ꯑꯗꯨꯝꯕꯗꯤ ꯌꯥꯝ ꯊꯨꯞꯄꯅꯦ, ꯁꯨꯝꯕꯗꯗꯤ ꯊꯨꯞꯄꯣꯏ꯫ ꯑꯇꯣꯞꯄꯗꯤ ꯁꯣꯛꯇ꯭ꯔꯦꯀꯣ? ꯀꯩꯝꯇ ꯇꯧꯗ꯭ꯔ ꯃꯥꯜꯂꯦꯀꯣ? ꯁꯣꯝ ꯁꯥꯏꯗꯁꯤ ꯀꯩꯅꯣ? ꯈꯨꯏꯕꯩꯔꯥ? ꯍꯥ? ꯈꯨꯏꯔꯝꯒꯅꯤꯗ꯫ ꯆꯍꯤꯅ ꯄꯩꯔꯕꯅꯤꯅ ꯌꯥꯝ ꯐꯖꯔꯖꯥꯠꯅꯤ ꯃꯥ꯫ ꯅꯨꯡꯁꯥꯁꯦ ꯌꯥꯝ ꯄꯥꯏꯌꯦꯕ ꯑꯗꯨꯒꯤ꯫ ꯍꯣꯏ꯫ ꯑꯃꯨꯛ ꯍꯤꯇꯔ ꯃꯌꯥꯝ ꯁꯥꯔꯒ ꯖꯒꯣꯏ ꯁꯥꯔꯕ꯭ꯔꯥ? ꯁꯨꯃꯥꯏꯅ꯫ ꯅꯠꯇ꯭ꯔꯒ ꯈꯨꯏꯕꯩ ꯋꯥꯅꯤ꯫ ꯈꯨꯏꯔꯕꯅꯦ ꯀꯩꯅꯣ꯫ ꯆꯍꯤ 100 ꯁꯨꯖꯜꯂꯛꯀꯗꯧꯔꯦ꯫ ꯋꯥꯠꯂꯤꯗ꯫ ꯋꯥꯠꯂꯤꯌꯦ, ꯋꯥꯠꯂꯤꯌꯦ꯫ ꯋꯥꯠꯂꯤꯌꯦ꯫ ꯀꯔꯤꯅꯣ ꯃꯥꯅ ꯁꯥꯔꯤꯁꯦ? ꯌꯥꯝ ꯅꯍꯥ ꯑꯣꯏꯔꯤꯗ꯫ ꯁꯛꯀ ꯌꯥꯝ ꯐꯖꯔꯤꯗ꯫ ꯑꯗꯒꯤꯅꯦ, ꯃꯣꯂꯣꯝ ꯄꯤꯔꯛꯑꯣ꯫ ꯀꯔꯤꯅꯣ ꯃꯥꯏ ꯐꯩꯗꯨꯅ? ꯃꯣꯂꯣꯝꯗꯣ ꯌꯥꯔꯤ ꯑꯩꯈꯣꯏꯒꯤꯗꯣ꯫ ꯁꯤꯁꯦ ꯅꯪ ꯁꯣꯝꯗ ꯂꯦꯞꯄꯣ꯫ ꯑꯩꯈꯣꯏꯒꯤꯔ? ꯑꯃ ꯄꯨꯔꯛꯄꯩꯔꯣ? ꯑꯥꯗ ꯄꯨꯔꯛꯏ ꯅꯠꯇ꯭ꯔꯣ? ꯑꯥꯗ ꯄꯨꯔꯛꯏ꯫ ꯀꯩ ꯊꯣꯡꯉꯤꯅꯣ? ꯅꯠꯇꯦ, ꯑꯁꯤ ꯃꯣꯂꯣꯝ ꯇꯩꯅꯕ꯫ ꯍꯤꯗꯥꯛꯁꯨ ꯀꯥꯞꯇꯣꯏꯔꯥ? ꯅꯠꯇꯦ, ꯀꯥꯞꯄꯣꯏ, ꯀꯥꯞꯄꯣꯏ꯫ ꯇꯩꯕ, ꯇꯩꯊꯣꯛꯄ꯫ ꯑꯣ꯫ ꯑꯗꯨ ꯊꯝꯖꯤꯜꯂꯔꯣꯏꯒꯦꯀꯣ꯫ ꯕꯦꯟꯗꯦꯖꯇꯨ꯫ ꯃꯍꯤꯛ ꯆꯪꯗꯅꯕꯀꯣ, ꯀꯣ꯫ ꯀꯩꯁꯨ ꯊꯣꯛꯄꯣꯏꯗ ꯑꯗꯨꯝ꯫ ꯊꯣꯛꯄꯣꯏ, ꯊꯣꯛꯇꯕꯅꯤ, ꯊꯣꯛꯄꯣꯏ, ꯊꯣꯛꯄꯣꯏ ꯑꯗꯨꯗꯤ꯫ ꯎꯔꯕ ꯊꯣꯏ? ꯅꯪ ꯎꯗꯦꯗ꯫ ꯑꯗꯒꯤ ꯁꯤ ꯗꯤꯄꯥꯂꯤꯗꯤ ꯌꯦꯡ ꯂꯩꯗꯣ꯫ ꯀꯗꯥꯏ? ꯁꯤ ꯂꯩꯁꯤꯗꯤ꯫ ꯑꯣ, ꯌꯦꯡꯗꯣꯏꯅꯣ ꯀꯩꯅꯣ꯫ ꯏꯕꯦꯝꯃ, ꯀꯩꯁꯨ ꯇꯧꯔꯣꯏ꯫ ꯍꯤꯗꯥꯛ ꯇꯩ꯫ ꯏꯁꯨꯁꯤꯡꯁꯦ ꯃꯔꯝ ꯃꯣꯛꯄꯅ ꯅꯨꯄꯤꯗ ꯀꯩꯅꯣ ꯇꯧꯁꯤꯔꯥ? ꯀꯩꯅꯣ ꯅꯞꯅꯕꯗꯣ꯫ ꯑꯁꯤ, ꯂꯩꯔꯦ, ꯁꯤ ꯂꯩꯔꯦ꯫ ꯄꯨꯊꯣꯛꯑꯕꯣ? ꯐꯖꯅ ꯌꯦꯠꯁꯜꯂꯝꯃꯨꯀꯣ꯫ ꯑꯩꯈꯣꯏ ꯃꯥ ꯍꯥꯀꯠꯆꯕꯒꯤ ꯌꯥꯝ ꯍꯣꯠꯇꯠꯂꯦꯕ꯫ ꯑꯗꯨꯗ꯫ ꯑꯗꯨꯅꯦ꯫ ꯅꯪ ꯍꯣꯔꯦꯟ ꯄꯨꯔꯛꯀꯦꯔꯥ? ꯅꯨꯡꯗꯥꯡ ꯕꯦꯟꯗꯦꯖ ꯍꯥꯞꯄꯗ꯫ ꯅꯠꯇ꯭ꯔꯗꯤ ꯍꯣꯔꯦꯟ ꯇꯨꯝꯕꯗ ꯃꯥ ꯁꯤꯕꯨꯗꯤ ꯑꯗꯨꯝ ꯀꯩꯅꯣ ꯇꯧꯔ ꯌꯦꯠꯂ ꯌꯥꯅꯤ꯫ ꯑꯗꯨꯅ ꯌꯦꯠꯂꯗꯤ ꯌꯥꯝ ꯆꯪꯉꯅꯤ꯫ ꯅꯍꯥꯟꯒꯤ ꯑꯄꯥꯛꯄꯗꯨ ꯌꯦꯠꯄꯗꯣ ꯌꯥꯝ ꯆꯪꯉꯅꯤ꯫ ꯀꯩꯅꯣ? ꯑꯄꯥꯛꯄ ꯍꯥꯏꯗꯤ ꯀꯩꯅꯣꯗꯨꯔꯣ? ꯑꯣ, ꯁꯤ꯫ ꯃꯥꯗꯤ ꯍꯥꯏꯐꯦꯠ ꯄꯥꯏꯕꯅꯤꯅ ꯈꯔ ꯌꯦꯠꯄ ꯇꯨꯝꯕꯗ ꯅꯍꯥꯟꯁꯨ ꯍꯣꯠꯂꯦ ꯃꯥ꯫ ꯕꯣꯛ ꯈꯨꯠꯇꯣ ꯀꯩꯅꯣ ꯈꯨꯕꯤꯗꯣ꯫ ꯈꯨꯕꯤꯁꯦ ꯕꯣꯛ꯫ ꯐꯖꯅ꯫ ꯅꯪ ꯇꯧꯗꯅ ꯂꯣꯏꯔꯕꯣ? ꯅꯪ ꯑꯩ ꯇꯧꯔꯦ꯫ ꯑꯩ ꯈꯨꯠ ꯅꯥꯝꯃ ꯑꯃꯨꯛ ꯅꯪꯅ ꯀꯣꯟꯖ ꯂꯩꯔꯦ꯫ ꯌꯥꯔꯕ? ꯌꯥꯗ꯭ꯔꯦ, ꯌꯥꯗ꯭ꯔꯦ꯫ ꯀꯥꯏꯗꯅꯣ ꯀꯩꯗꯧ ꯍꯥꯏꯕ? ꯁꯨꯃꯥꯏꯅ ꯌꯦꯠꯄꯅꯤꯗ꯫ ꯑꯣ꯫ ꯈꯨꯕꯤꯁꯦ꯫ ꯃꯥ ꯃꯍꯤꯛ ꯆꯪꯗꯅꯕ, ꯑꯃꯣꯠ ꯑꯀꯥꯏ ꯆꯪꯗꯅꯕꯅꯤ꯫ ꯃꯣꯠꯇꯅꯕꯀꯣ꯫ ꯑꯃꯣꯠꯄ ꯆꯪꯗꯅꯕ꯫ ꯑꯗꯨꯗꯤ ꯀꯌꯥ ꯅꯪ ꯅꯨꯃꯤꯠ ꯀꯌꯥꯅꯤ ꯇꯧꯔ ꯆꯠꯀꯅꯤ? ꯅꯣꯡ ꯅꯤꯅꯤ ꯂꯩꯔ ꯂꯧꯊꯣꯛ꯫ ꯁꯤꯁꯦ ꯅꯨꯃꯤꯠ 5ꯅꯤ, ꯍꯞꯇꯥꯃꯨꯛ ꯂꯩꯔꯗꯤ ꯌꯥꯔꯅꯤ꯫ ꯈꯔ ꯀꯨꯏ ꯊꯝꯒꯦ ꯍꯥꯏꯅꯤꯅꯀꯣ꯫ ꯍꯣꯏ꯫ ꯅꯤꯡꯊꯝꯊꯥꯅꯤꯅ ꯈꯤꯇꯪꯁꯨ ꯑꯣꯏꯁꯟꯕ ꯈꯔ꯫ ꯑꯣꯏꯁꯟꯕ ꯈꯔ ꯋꯥꯅꯤ꯫ ꯍꯞꯇꯥ ꯑꯃꯗ ꯑꯗꯨꯝ ꯌꯥꯅꯤꯗ ꯌꯥꯕꯗꯤ꯫ ꯉꯁꯤꯒ ꯅꯨꯃꯤꯠ ꯅꯤꯅꯤ꯫ ꯅꯨꯃꯤꯠ ꯅꯤꯅꯤ ꯁꯨꯔꯦꯕ꯫ ꯉꯁꯤꯗꯪ ꯍꯥꯞꯄꯤꯁꯤꯕꯣ? ꯉꯁꯤꯗꯪ ꯍꯥꯞꯄ, ꯍꯣꯏ, ꯍꯥꯟꯅ ꯍꯥꯞꯄꯗꯣ ꯑꯗꯨ ꯂꯧꯊꯣꯛꯑꯒ꯫ ꯁꯤꯗꯤ ꯀꯩꯗꯧꯉꯩ ꯑꯃꯨꯛ ꯇꯧꯅꯤ ꯗ꯭ꯔꯦꯁꯤꯡꯗꯤ? ꯅꯣꯡꯃ ꯀꯥꯜꯂ ꯀꯥꯜꯂ ꯇꯧ ꯌꯥꯅꯤꯗ꯫ ꯑꯣ꯫ ꯇꯧꯗ꯭ꯔꯁꯨ ꯌꯥꯕꯨꯗꯤ ꯌꯥꯅꯤ꯫ ꯑꯗꯣ ꯍꯥꯏꯐꯦꯠ ꯆꯦꯛ ꯇꯧꯗꯕꯗꯤ ꯌꯥꯔꯣꯏ꯫ ꯍꯥꯏꯗꯤ ꯁꯤ ꯈꯨꯇꯧꯁꯤꯗꯤ ꯑꯩꯈꯣꯏꯁꯨ ꯑꯗꯨꯝ ꯀꯩꯅꯣ ꯇꯧꯅꯤꯗ꯫ ꯑꯩꯈꯣꯏꯅ ꯃꯦꯖꯔ ꯑꯣꯄꯔꯦꯁꯟ ꯇꯧꯔꯤꯁꯦ ꯅꯨꯃꯤꯠ ꯍꯞꯇꯥ 2ꯗ ꯇꯧꯋꯦꯕ꯫ ꯂꯤꯁꯤꯡ ꯁꯨꯛꯀꯥꯏ ꯀꯥꯏꯗꯕꯤꯗ꯫ ꯃꯥ ꯒ꯭ꯌꯥꯟ ꯇꯥꯕꯩ ꯐꯕ ꯋꯥꯅꯤ꯫ ꯅꯍꯥꯟ ꯁꯥꯔꯅ ꯊꯦꯡꯅꯔꯝꯃꯗꯤ ꯁꯥꯡꯇꯣꯛꯑꯝꯃꯗꯤ ꯀꯤꯈ꯭ꯔꯅꯤ꯫ ꯈꯔ ꯐꯖꯅ ꯌꯦꯠꯂꯨ ꯍꯥꯏ꯫ ꯑꯩ ꯍꯥꯏꯗꯤ ꯑꯕꯨꯗ ꯍꯣꯔꯦꯟ ꯁꯤ ꯑꯄꯥꯛꯄꯗꯣ ꯄꯨꯍꯜꯂꯒ ꯐꯖꯅ ꯌꯦꯠꯍꯜꯂꯁꯦꯕ꯫ ꯑꯄꯥꯛꯄ ꯂꯩ꯫ ꯑꯄꯥꯛꯄꯗꯣ ꯀꯌꯥ ꯄꯤꯖꯥꯠꯅꯣ? 30ꯗꯗꯤ ꯅꯞꯄꯅꯨꯀꯣ ꯁꯤꯁꯦ꯫ 30ꯗꯗꯤ꯫ ꯁꯤꯗ ꯑꯩꯈꯣꯏ ꯁꯨꯃꯥꯏꯅ ꯇꯧꯔ ꯖꯣꯔ ꯖꯣꯔ ꯌꯦꯠꯁꯟꯈ꯭ꯔꯣ꯫ ꯁꯤꯅ ꯔꯥꯎꯟ ꯑꯃ ꯖꯣꯔ ꯌꯦꯠꯁꯜꯂꯣ, ꯃꯥ ꯂꯧꯊꯣꯔꯛꯀꯅꯤ꯫ ꯔꯥꯎꯟ ꯃꯄꯨꯡ ꯑꯃ ꯍꯥꯠꯂꯣꯕ꯫ ꯑꯗꯨꯗꯤ ꯔꯥꯎꯟ ꯑꯃ ꯃꯄꯨꯡ ꯑꯃ ꯍꯥꯠꯂ ꯃꯥ ꯂꯧꯊꯣꯔꯛꯀꯅꯤꯕ꯫ ꯔꯥꯎꯟ ꯑꯃ ꯌꯦꯠꯁꯜꯂꯣ ꯑꯕꯨ꯫ ꯑꯗꯨꯝ ꯁꯦꯠꯊꯒꯅꯣ꯫ ꯁꯦꯠꯇꯕꯤꯗ ꯔꯥꯎꯟ ꯑꯣꯏꯅ ꯑꯗꯨꯝ ꯇꯞꯄꯣꯃꯦ꯫ ꯍꯥꯏꯗꯤ ꯔꯥꯎꯟ ꯑꯃ ꯖꯣꯔ ꯌꯦꯠꯁꯜꯂꯣꯕ꯫ ꯈꯣꯠꯄꯗ ꯄꯨꯔꯥ ꯇꯠꯀꯅꯤ꯫ ꯑꯕꯨ ꯈꯨꯠꯇꯣ, ꯈꯨꯕꯤꯗꯣ꯫ ꯏꯁꯥꯗ ꯅꯞꯄ ꯌꯥꯗꯦ꯫ ꯀꯌꯥ ꯀꯨꯏꯅ ꯅꯞꯀꯗꯣꯏꯅꯣ? ꯁꯤꯔꯣ? ꯀꯩꯗꯧꯉꯩ ꯂꯥꯛꯇꯣꯏꯅꯣ? ꯍꯞꯇꯥꯃꯨꯛ ꯂꯩꯔꯒ ꯂꯧꯊꯣꯛꯁꯤꯔꯥ? ꯈꯪꯗꯦ, ꯏꯌꯥ ꯌꯥꯏ꯫ ꯑꯗꯨꯃꯥꯏꯅ ꯇꯧꯁꯦ꯫ ꯅꯣꯏꯅ ꯑꯄꯥꯝꯕ꯫ ꯏꯁꯤꯡ ꯆꯣꯠꯄ ꯌꯥꯔꯣꯏ, ꯅꯨꯡꯉꯥꯏꯔꯣꯏꯅꯦꯀꯣ꯫ ꯄꯥꯝꯗꯦꯕ꯫ ꯏꯁꯤꯡ ꯆꯣꯠꯄꯗꯤ ꯅꯨꯡꯉꯥꯏꯔꯣꯏ꯫ ꯍꯥ? ꯏꯔꯨꯖꯕꯁꯦ꯫ ꯏꯔꯨꯖꯕꯗꯣ꯫ ꯍꯌꯦꯡ ꯁ꯭ꯇꯤꯆ ꯂꯧꯊꯣꯛꯑ ꯃꯇꯨꯡꯗꯣ꯫ ꯑꯗꯨꯀꯥꯟꯗ ꯑꯣꯏꯅ꯫ ꯅꯠꯇ꯭ꯔꯗꯤ ꯍꯌꯦꯡ ꯕꯦꯔꯥ ꯀꯥꯔꯅꯤ꯫ ꯃꯈꯥ ꯋꯥꯏꯗꯣ ꯑꯝꯇ ꯀꯩꯅꯣ ꯃꯥ ꯁꯦꯒꯥꯏꯔꯛꯇꯅ꯫ ꯁ꯭ꯋꯥꯏꯗꯔꯣ? ꯎꯟꯁꯥ ꯌꯧꯗꯕꯤꯗꯣ꯫ ꯇꯨꯝꯕꯗ ꯃꯥꯗꯤ ꯈꯣꯠꯄꯅꯤꯅ꯫ ꯈꯣꯠꯂꯤꯅꯦ ꯉꯔꯥꯡ꯫ ꯂꯧꯊꯣꯛꯄꯒ ꯌꯥꯎꯔꯝꯃꯤꯅꯦ꯫ ꯉꯔꯥꯡ ꯍꯣꯔꯦꯟ ꯈꯣꯠꯂꯤ꯫ ꯑꯄꯥꯛꯄꯗꯣ ꯑꯃ ꯄꯨꯈ꯭ꯔꯣ꯫ ꯌꯥꯔꯅꯤꯗ ꯑꯗꯨꯅ꯫ ꯌꯥꯔꯣꯏꯗ꯭ꯔꯣ? ꯌꯥꯕꯨꯗꯤ ꯌꯥꯅꯤ꯫ ꯁꯤ ꯃꯆꯥꯁꯤꯗꯤ ꯑꯃ ꯑꯄꯥꯛꯄꯗꯅ ꯗꯥꯏꯔꯦꯛ ꯀꯩꯅꯣ ꯇꯧꯋꯦꯕ꯫ ꯁꯤꯗ ꯐꯃꯨꯡꯗ ꯊꯥꯡꯖꯤꯟꯕꯤꯔꯒꯅꯦ ꯍꯤꯗꯥꯛ ꯀꯥꯞꯊꯣꯛꯑꯁꯦ꯫ ꯍꯤꯗꯥꯛꯁꯨ ꯀꯥꯞꯇꯣꯏꯔꯣ? ꯑꯩꯈꯣꯏ ꯃꯥꯁꯦ ꯑꯗꯨꯅ ꯍꯥꯟꯅ ꯇꯥꯡ 30 ꯈꯨꯗꯤꯡꯒꯤ ꯀꯥꯞꯄ ꯍꯤꯗꯥꯛꯇꯣ ꯉꯁꯤ ꯑꯗꯨꯝ ꯀꯥꯞꯊꯣꯛꯑꯗꯣꯏꯅꯤ꯫ ꯏꯁꯥ ꯀꯟꯈꯠꯅꯕ꯫ ꯌꯥꯏ, ꯌꯥꯏ, ꯌꯥꯏ꯫ ꯊꯥꯡꯖꯤꯟꯕꯤꯔꯣꯔꯥ? ꯐꯃꯨꯡ ꯊꯥꯡꯖꯤꯟꯕꯤꯔꯣ꯫ ꯉꯥꯏꯈꯣ, ꯍꯤꯗꯥꯛ ꯀꯥꯞꯈꯤꯗꯣꯏꯅꯤ꯫ ꯁꯤꯗ ꯐꯃꯨꯡꯗ ꯍꯤꯞꯄꯒ ꯀꯥꯞꯇꯣꯏꯅꯤ꯫ ꯆꯠꯂꯍꯦ꯫ ꯈꯨꯠꯇ ꯀꯥꯞꯇꯣꯏꯔꯣ? ꯅꯠꯇꯦ, ꯅꯤꯡꯖꯣꯟꯗ꯫ ꯀꯥꯞꯄꯦ, ꯅꯤꯡꯒꯣꯡꯗ꯫ ꯅꯤꯡꯒꯣꯡꯗ꯫ ꯑꯣ, ꯌꯥꯏ, ꯌꯥꯏ꯫ ꯀꯣ? ꯌꯥꯝ ꯊꯤꯅ ꯒ꯭ꯌꯥꯟ ꯇꯥꯏ ꯑꯩꯈꯣꯏ ꯃꯥꯁꯦ꯫ ꯑꯩ ꯗꯧꯅꯥꯗꯣ ꯊꯝꯃꯨ꯫ ꯌꯥꯔꯣꯏꯕ꯫ ꯌꯥꯒꯤꯅꯤꯌꯦ꯫ ꯅꯁꯨꯒ ꯆꯣꯡꯃꯤꯟꯅꯔꯤꯁꯦ ꯀꯩꯅꯣ? ꯍꯥ? ꯅꯁꯨꯒ ꯆꯣꯡꯃꯤꯟꯅꯔꯤꯁꯦ? ꯑꯕꯣꯛꯅ ꯃꯀꯣꯛ ꯆꯤꯡꯉꯒ? ꯑꯦꯀꯥꯇꯦꯟ ꯂꯝꯄꯥꯛꯇ꯫ ꯃꯦꯝꯕꯥꯇꯤ ꯊꯤꯜꯂ꯫ ꯉꯔꯥꯡꯗꯤ ꯑꯩꯈꯣꯏ ꯂꯤꯆꯨꯟ ꯗꯣꯟꯒ ꯊꯤꯜꯂꯤꯅꯤꯗ꯫ ꯃꯆꯤꯟꯅ꯫ ꯀꯗꯥꯏꯋꯥꯏꯗꯩꯅꯣ ꯑꯕꯣꯛꯅ? ꯑꯩ ꯁꯨꯒꯅꯨꯗꯩꯅꯦꯕꯣ꯫ ꯑꯣ꯫ ꯁꯨꯒꯅꯨ ꯈꯪꯕ꯭ꯔꯣ? ꯀꯔꯤꯗ ꯂꯥꯛꯏ? ꯍꯧꯖꯤꯛꯄꯨꯗꯤ ꯀꯛꯋꯥꯗ ꯂꯩꯌꯦ꯫ ꯁꯤꯗ ꯍꯣꯁꯄꯤꯇꯥꯜꯗ ꯇꯣ ꯑꯒꯨꯒ ꯑꯩꯒ ꯂꯩꯃꯤꯟꯅꯕ꯫ ꯑꯣ꯫ ꯌꯥꯝꯕꯨꯡꯗ ꯂꯥꯛꯑꯦ, ꯌꯥꯝꯕꯨꯡ ꯒꯥꯔꯤꯗ ꯂꯩꯅꯦ꯫ ꯑꯣ, ꯐꯔꯦ, ꯐꯔꯦ, ꯐꯔꯦ꯫ ꯀꯥꯞꯊꯣꯛꯑꯁꯤꯀꯣ, ꯍꯧꯖꯤꯛ ꯏꯁꯥ ꯀꯟꯈꯠꯅꯕ꯫ ꯍꯣꯏ꯫ ꯊꯥꯡꯖꯟꯕꯤꯔꯒꯦꯀꯣ꯫ ꯉꯔꯥꯡꯗꯤ ꯑꯍꯤꯡꯁꯤꯃ ꯁꯨꯡꯇꯨꯝ ꯇꯨꯝꯗ꯭ꯔꯤꯅꯤ꯫ ꯑꯗꯣ ꯑꯩꯈꯣꯏꯅ ꯑꯃꯨꯛ ꯋꯥꯠꯍꯧꯕꯩꯅꯦ, ꯇꯨꯝꯕꯒꯤ ꯀꯩꯅꯣ꯫ ꯍꯤꯗꯥꯛ ꯆꯥꯎ ꯌꯥꯗꯕꯗꯣ꯫ ꯃꯥꯁꯦ ꯅꯍꯥꯟꯋꯥꯏ ꯍꯤꯗꯥꯛ ꯀꯥꯞꯄꯒꯁꯦ, ꯃꯤ ꯀꯥꯞꯄ ꯃꯤꯒꯁꯦ ꯑꯗꯨꯝ ꯆꯩꯕꯅꯦꯕ꯫ ꯑꯁ, ꯅꯍꯥꯟꯃꯨꯛꯁꯨ ꯆꯩꯔꯤꯅꯦ, ꯅꯍꯥꯟꯃꯨꯛ ꯊꯥꯗꯁꯨ꯫ ꯏꯃꯥ, ꯍꯤꯞꯇꯗꯤ ꯅꯨꯡꯉꯥꯏꯔꯣꯏꯌꯦ꯫ ꯑꯕꯣꯛꯁꯦ ꯈꯔ ꯋꯥꯔꯤ ꯁꯥꯟꯅꯅꯤꯡꯉꯤ ꯃꯥꯜꯂꯦ꯫ ꯁꯥꯟꯅꯈꯤꯗꯣꯏꯅꯤ, ꯁꯥꯟꯅꯈꯤꯗꯣꯏꯅꯤ꯫ ꯑꯕꯣꯛ ꯁꯨꯃꯥꯏꯅ ꯂꯩꯊꯣꯛꯀꯦꯀꯣ꯫ ꯏꯁꯨ ꯍꯥꯏꯕ, ꯏꯁꯨ꯫ ꯏꯁꯨꯅꯦ, ꯏꯁꯨꯅꯦ꯫ ꯈꯨꯠꯇ ꯊꯥꯡꯒꯠꯂꯣ꯫ ꯏꯁꯨꯔꯥ? ꯏꯁꯨꯅꯦ꯫ ꯑꯗꯨꯅꯦꯕ, ꯑꯩꯗꯤ ꯍꯅꯨꯔꯦ, ꯅꯪꯗꯤ ꯑꯉꯥꯡ ꯑꯣꯏꯔꯤꯗꯅ꯫ ꯏꯁꯨ, ꯑꯕꯣꯛꯀ ꯊꯥꯕꯜ ꯆꯣꯡꯒꯗꯣꯏꯅꯦ ꯑꯗꯨꯁꯨ꯫ ꯀꯔꯤꯅꯣꯅꯦ? ꯍꯤꯗꯥꯛ ꯀꯥꯞꯁꯦ꯫ ꯀꯥꯞꯄꯣ, ꯀꯥꯞꯄꯣ, ꯀꯥꯞꯄꯣ꯫ ꯅꯣꯏ ꯑꯗꯨꯝ ꯇꯧ ꯌꯥꯅꯤ꯫ ꯁꯣꯝ ꯂꯩꯊꯣꯛ, ꯑꯁꯣꯝ ꯂꯩꯊꯣꯛꯁꯦꯕ꯫ ꯁꯣꯝꯗ ꯑꯣꯟꯁꯦ, ꯐꯝꯃꯤꯔꯣ, ꯀꯩꯅꯣ ꯇꯧꯔꯣ꯫ ꯁꯨꯃꯥꯏꯅ꯫ ꯁꯣꯝ ꯑꯣꯟꯊꯣꯛꯑꯗꯤ ꯌꯥꯗ꯭ꯔꯣ? ꯌꯥꯏꯌꯦ, ꯁꯣꯝꯗ ꯀꯥꯞꯇꯣꯏꯅꯦ꯫ ꯅꯪꯒꯣꯟꯗ꯫ ꯑꯁꯣꯝ ꯂꯩꯊꯣꯛꯁꯦ꯫ ꯗꯥꯏꯄꯔꯁꯨ ꯂꯧꯊꯣꯛꯈ꯭ꯔꯣ, ꯗꯥꯏꯄꯔ ꯂꯧꯊꯣꯛꯄꯤꯔꯣ꯫ ꯂꯧꯊꯣꯛꯑꯦ꯫ ꯀꯩ ꯇꯧꯔꯦ? ꯗꯥꯏꯄꯔ ꯂꯧꯊꯣꯛꯈ꯭ꯔꯣꯅꯦ꯫ ꯂꯧꯊꯣꯛꯇ꯭ꯔꯤ꯫ ꯗꯥꯏꯄꯔ ꯂꯧꯊꯣꯛꯈ꯭ꯔꯣ꯫ ꯗꯥꯏꯄꯔ ꯂꯧꯊꯣꯛꯀꯦꯀꯣ꯫ ꯂꯧꯊꯣꯛꯑꯣ, ꯂꯧꯊꯣꯛꯑꯣ꯫ ꯍꯣꯏ, ꯍꯣꯏ, ꯂꯧꯊꯣꯛꯀꯦ꯫ ꯁ꯭ꯋꯥꯏꯗꯗꯤ ꯀꯗꯥꯏꯋꯥꯏꯗ ꯂꯩ ꯏꯕꯨꯡꯉꯣꯗꯤ? ꯀꯛꯋꯥꯗ ꯂꯩꯌꯦ, ꯑꯕꯣꯛ꯫ ꯑꯣ, ꯁꯨꯒꯨꯅꯨ ꯍꯥꯏꯗꯨꯗ ꯍꯪꯕꯅꯤꯗ ꯑꯩꯅ꯫ ꯁꯨꯒꯨꯅꯨꯗꯩꯗꯤ ꯁꯤꯗ ꯉꯥꯏꯇ ꯂꯥꯛ ꯉꯝꯃꯣꯏ꯫ ꯆꯠꯊꯣꯛ ꯆꯠꯁꯤꯟ ꯌꯥꯝ ꯐꯔꯛ ꯀꯛꯋꯥꯗ ꯇꯥꯕ꯫ ꯂꯩꯌꯦ꯫ ꯀꯩꯒꯤꯅꯣꯗ ꯅꯥꯏꯠ ꯗ꯭ꯌꯨꯇꯤꯅ ꯂꯩꯕꯅꯤꯅꯕꯀꯣ, ꯑꯌꯨꯛꯀꯤ꯫ ꯁꯥꯔ, ꯑꯗꯨ ꯑꯩꯈꯣꯏ ꯆꯍꯤ ꯀꯌꯥ ꯁꯨꯔꯦ? ꯆꯍꯤ 4 ꯁꯨꯔꯦ꯫ ꯆꯍꯤ 4꯫ ꯀꯩꯅꯣꯗ, ꯑꯁꯣꯝꯗ ꯔꯤꯃꯦꯗꯤꯗ ꯂꯩꯔꯤꯉꯩꯗꯒꯤ꯫ ꯂꯩꯔꯤꯅꯦ꯫ ꯑꯕꯣꯛꯁꯦ ꯀꯩꯅꯣꯗꯤ? ꯑꯕꯣꯛꯀꯤ ꯑꯣꯏꯔꯝꯒꯅꯤ, ꯅꯍꯥꯟꯃꯨꯛ ꯏ ꯆꯤꯡ ꯂꯥꯛꯑꯝꯕꯗꯨꯅ꯫ ꯃꯥꯅꯦ, ꯁꯤꯗ ꯃꯥꯅꯦ, ꯂꯥꯛꯑꯝꯕꯅꯦ꯫ ꯃꯥꯅꯦ꯫ ꯀꯅꯥꯅꯣ ꯂꯥꯛꯑꯝꯃꯤꯕꯨ? ꯁꯤꯗꯒ ꯂꯥꯛꯑꯝꯃꯕꯅꯦ ꯃꯌꯥꯝꯅ꯫ ꯑꯕꯣꯛ ꯁꯣꯝ ꯆꯠꯈ꯭ꯔꯣ꯫ ꯁꯣꯝ ꯆꯠꯈ꯭ꯔꯣ꯫ ꯑꯕꯣꯛ ꯁꯣꯝ ꯆꯠꯈ꯭ꯔꯣ꯫ ꯃꯥꯗꯤ ꯀꯅꯥꯗ ꯂꯥꯛꯑꯝꯃꯤꯕ? ꯁꯣꯝ ꯆꯠꯈ꯭ꯔꯣ꯫ ꯍꯥ? ꯁꯣꯝꯗꯅꯦ꯫ ꯀꯩꯅꯣꯗ ꯅꯍꯥꯟꯃꯨꯛ ꯑꯕꯣꯛ ꯏꯃꯥ, ꯐꯛꯂꯥꯡꯂꯣꯝꯗ ꯑꯣꯟꯁꯤꯟꯁꯦ, ꯐꯛꯂꯥꯡꯂꯣꯝꯗ꯫ ꯏ ꯆꯤꯡꯕ ꯂꯥꯛꯑꯝꯕꯗꯣ꯫ ꯏ ꯆꯤꯡꯕ ꯂꯥꯛꯑꯝꯕꯗꯣ꯫ ꯑꯕꯣꯛ ꯊꯥꯏꯅ ꯊꯥꯏꯅ꯫ ꯑꯣ꯫ ꯑꯗꯨꯁꯨ ꯇꯧꯈ꯭ꯔꯦꯕ꯫ ꯑꯗꯨ ꯇꯧꯈ꯭ꯔꯕ? ꯑꯗꯨ ꯂꯩꯌꯨꯀꯣ꯫ ꯀꯥꯞꯀꯦꯀꯣ, ꯐꯠ ꯂꯥꯎꯅ꯫ ꯅꯥꯗꯕꯅꯤꯅ ꯑꯕꯣꯛꯇꯤ ꯀꯟꯕꯅꯦ꯫ ꯅꯥꯗꯕꯤ, ꯅꯥꯍꯜꯂꯣꯏꯒꯦꯀꯣ, ꯑꯕꯣꯛ꯫ ꯅꯥꯍꯜꯂꯅꯨ, ꯅꯥꯍꯜꯂꯅꯨ꯫ ꯅꯥꯍꯜꯂꯣꯏꯒꯦ꯫ ꯑꯕꯣꯛ, ꯊꯥꯕꯜ ꯆꯣꯡ ꯌꯥꯗꯕꯅꯤꯀꯣ, ꯑꯕꯣꯛ꯫ ꯊꯥꯕꯜ ꯆꯣꯡꯗꯣꯏꯔꯅꯦ? ꯆꯣꯡꯗꯣꯏꯅꯦ꯫ ꯅꯣꯏꯗ? ꯏꯁꯨ ꯏꯕꯦꯟ ꯍꯥꯏꯇꯥꯔꯦ꯫ ꯍꯣꯏ꯫ ꯑꯩ ꯏꯁꯨ ꯀꯧꯔꯅꯤ꯫ ꯑꯕꯣꯛ, ꯑꯩ ꯀꯥꯞꯀꯦꯀꯣ꯫ ꯀꯥꯞꯄꯣ, ꯀꯥꯞꯄꯣ꯫ ꯑꯩꯈꯣꯏ ꯃꯥꯗꯤ ꯍꯤꯗꯥꯛ ꯌꯥꯝ ꯀꯥꯞꯄꯅꯤꯗ, ꯚꯤꯇꯥꯃꯤꯟꯒ ꯅꯍꯥꯟꯋꯥꯏꯗꯒꯤ ꯍꯧꯅ ꯌꯥꯝꯕꯨꯡꯅ ꯄꯤꯔꯛꯄꯅꯤꯅ꯫ ꯀꯩꯝ ꯍꯦꯛ ꯍꯥꯏꯔꯛꯇꯦꯁꯦ꯫ ꯒ꯭ꯌꯥꯟ ꯌꯥꯝ ꯇꯥꯃꯟꯈ꯭ꯔꯦ꯫ ꯃꯍꯧꯁꯥꯗꯤꯅꯦ, ꯄꯥꯡꯒꯜ ꯁꯣꯜꯂꯤꯉꯩ ꯅꯍꯥ ꯑꯣꯏꯔꯤꯉꯩꯗꯣ꯫ ꯍꯣꯏ, ꯍꯣꯏ꯫ ꯑꯩ ꯆꯤꯡꯉꯛꯏꯕꯀꯣ꯫ ꯌꯥꯝ ꯀꯥꯞꯄꯤ꯫ ꯑꯩ ꯆꯤꯡꯉꯛꯏꯕ ꯁꯤꯗꯤ꯫ ꯉꯛꯏꯅꯦ ꯌꯦꯡꯉꯨꯅꯦ, ꯅꯍꯥꯟ ꯁꯤꯗ ꯅꯥꯕ ꯂꯥꯎꯕ ꯐꯔꯛꯄ꯭ꯔꯣ? ꯈꯣꯡꯕ ꯃꯤ, ꯍꯤꯗꯥꯛ ꯀꯥꯞꯄ ꯂꯥꯛꯄ ꯃꯤꯁꯦ꯫ ꯅꯥꯗꯦ, ꯅꯥꯗꯦ, ꯌꯥꯝ ꯀꯟꯅ ꯅꯥꯗꯦ, ꯅꯥꯗꯦ꯫ ꯉꯁꯤꯗꯒꯤꯅꯦ ꯑꯩꯈꯣꯏ ꯃꯥꯁꯦ ꯁꯨꯃꯥꯏꯅ ꯑꯗꯨꯝ ꯒ꯭ꯌꯥꯟ ꯇꯥꯖꯔꯒꯦꯀꯣ, ꯏꯃꯥ꯫ ꯅꯍꯥꯟꯃꯨꯛ ꯂꯥꯟ ꯃꯅꯨꯡꯒꯤ ꯍꯣꯁꯄꯤꯇꯥꯜ ꯂꯩꯔꯤꯉꯩꯗꯨꯗꯤ꯫ ꯑꯗꯨ ꯅꯠꯇꯕ ꯅꯍꯥꯟꯒꯤ ꯑꯁꯤꯒꯤ ꯅꯨꯄꯤ ꯑꯃ ꯀꯥꯞꯍꯟꯕꯗꯨꯁꯨ꯫ ꯑꯁ, ꯆꯨꯝꯅꯒ ꯅꯠꯇꯦ, ꯆꯦꯟꯈ꯭ꯔꯦ ꯑꯗꯨꯝ, ꯑꯩ ꯄꯩꯁꯥꯒ ꯑꯝꯇ ꯍꯥꯏꯕ ꯆꯦꯟꯈ꯭ꯔꯦ ꯑꯗꯨꯝ꯫ ꯈꯣꯡ ꯁꯥꯡꯕꯤꯀꯣ꯫ ꯈꯣꯡꯁꯦ꯫ ꯍꯣꯏ꯫ ꯈꯣꯡ ꯁꯥꯡꯕꯤꯗꯣ꯫ ꯇꯤꯡꯊꯣꯛꯑꯣ ꯍꯥꯏꯔꯣ? ꯇꯤꯡꯊꯣꯛꯑꯣ, ꯐꯩꯖꯨꯞ ꯄꯤꯒꯦ꯫ ꯀꯩꯗꯧꯈꯤꯗꯧ ꯋꯥꯠꯂꯤꯒꯦ? ꯂꯣꯏꯔꯦ, ꯂꯣꯏꯔꯦ, ꯂꯣꯏꯔꯦ꯫ ꯂꯣꯏꯔꯦ, ꯂꯣꯏꯔꯦ, ꯏꯃꯥ ꯂꯣꯏꯔꯦ, ꯋꯥꯔꯤ ꯁꯥꯟꯅꯗꯧ ꯉꯥꯏꯔꯦ꯫ ꯀꯩꯝ ꯈꯪꯍꯧꯗ꯭ꯔꯕ? ꯈꯪꯍꯧꯗꯦ꯫ ꯑꯩꯗꯤ ꯅꯥꯒꯟꯗꯦꯗ ꯌꯥꯝ꯫ ꯅꯥꯗꯦꯗ꯫ ꯍꯤꯗꯥꯛ ꯀꯥꯞꯄ ꯀꯥꯁꯦ ꯌꯥꯝ ꯊꯧꯅꯥ ꯐꯩꯌꯦꯕ꯫ ꯗꯥꯛꯇꯔ ꯂꯣꯀꯦꯟꯒꯤꯅ ꯍꯥꯏꯕꯀꯣ꯫ ꯁꯤꯒꯤ ꯑꯅꯤꯁꯤꯅꯦꯕꯀꯣ꯫ ꯁꯤꯗ ꯍꯧꯖꯤꯛ ꯄꯤꯖꯔꯤꯗꯅꯀꯣ꯫ ꯑꯗꯨꯅ ꯍꯦꯛ ꯂꯦꯞꯄꯒ ꯍꯥꯀꯠꯆꯕ, ꯍꯦꯛ ꯂꯦꯞꯄꯒ ꯍꯥꯀꯠꯆꯕꯀꯣ꯫ ꯑꯅꯤꯁꯦ꯫ ꯑꯗꯨꯝ ꯃꯣꯂꯣꯝ ꯂꯩꯔꯦꯅꯀꯣ꯫ ꯁꯤ ꯑꯗꯨꯝ ꯄꯤꯖꯕ ꯌꯥꯕ꯭ꯔꯥ? ꯀꯃꯥꯏꯅ ꯇꯧꯒꯦ? ꯁꯣꯛꯂꯛꯀꯗ꯭ꯔꯥ? ꯅꯍꯥꯟ, ꯉꯔꯥꯡ ꯁꯥꯔꯗ ꯌꯦꯡꯍꯟꯗꯕ? ꯌꯦꯡꯍꯟꯗ꯭ꯔꯦ꯫ ꯑꯗꯨꯗꯤ ꯑꯁꯤꯅ ꯍꯥꯀꯠꯆꯕ ꯁ꯭ꯀꯤꯟꯒꯤ꯫ ꯅꯪꯒꯤ ꯑꯃ ꯀꯩꯅꯣꯗꯨꯔꯥ? ꯁꯤꯗꯤ ꯀꯩꯅꯣ꯫ ꯑꯦꯟꯇꯤꯕꯥꯌꯣꯇꯤꯛꯀꯤꯗꯣ꯫ ꯑꯦꯝꯇꯦꯁꯅ ꯆꯥꯕꯩꯅꯦꯕ ꯁꯤꯁꯦ꯫ ꯑꯦꯟꯇꯤꯕꯥꯌꯣꯇꯤꯛ ꯑꯃꯗꯤ ꯑꯦꯟꯇꯤꯕꯥꯌꯣꯇꯤꯛꯁꯦ ꯁꯤ ꯊꯥꯔꯒꯅ ꯐꯩꯌꯦꯕꯀꯣ꯫ ꯁꯤ ꯍꯦꯛ ꯋꯥꯠꯂꯒꯅ ꯑꯃ ꯍꯦꯛꯇ ꯍꯧꯔꯛꯄ꯫ ꯀꯟꯗꯤ ꯀꯟꯕꯗꯨꯗ ꯑꯩꯈꯣꯏ ꯄꯤꯖꯕꯗꯣ꯫ ꯄꯤꯖꯕꯗꯣ ꯑꯃꯨꯛ ꯂꯦꯞꯄꯦ꯫ ꯉꯁꯤ 4ꯅꯤꯃꯨꯛ ꯁꯨꯔꯝꯃꯅꯤ ꯂꯦꯞꯄꯤꯁꯦ꯫ ꯍꯥꯀꯠꯆꯕꯁꯦ ꯍꯦꯛꯇ ꯍꯧꯔꯛꯑꯦꯕ ꯁꯤ ꯍꯧꯗꯕꯗ꯫ ꯍꯥꯀꯠꯆꯕ ꯍꯥꯏꯗꯤ ꯃꯅꯨꯡ ꯑꯣꯏꯗꯣꯏꯔꯥ ꯃꯄꯥꯟ ꯑꯣꯏꯗꯣꯏꯔꯥ ꯈꯪꯗꯦ꯫ ꯃꯁꯥꯗꯤ ꯍꯥꯏ ꯍꯥꯏꯅ ꯑꯩꯈꯣꯏꯅ ꯅꯥꯟꯊꯣꯛ ꯈꯣꯠꯇꯣꯛꯄ ꯌꯥꯏꯗꯅꯀꯣ꯫ ꯃꯀꯣꯛ ꯍꯥꯀꯠꯆꯔꯛꯄꯁꯤꯗꯤ ꯎꯄꯥꯏ ꯂꯩꯇꯦ꯫ ꯀꯩꯅꯣ ꯇꯧꯗꯣꯏꯗꯣ ꯈꯪꯗꯦ꯫ ꯁꯤꯁꯦ ꯑꯗꯨꯝ ꯄꯨꯈ꯭ꯔꯣꯔꯥ? ꯁꯤ ꯄꯨꯔ ꯁꯥꯔꯗ ꯆꯥꯕ ꯃꯈꯥ ꯇꯥꯅ ꯆꯥꯕ ꯌꯥꯔꯣꯏ꯫ ꯁ꯭ꯇꯗꯤ꯫ ꯗꯥꯛꯇꯔꯗꯨ ꯃꯅꯥꯛꯇꯁꯨ ꯆꯠꯄꯗ ꯑꯩꯈꯣꯏ ꯆꯦꯛꯑꯞ ꯆꯠꯈ꯭ꯔꯕ? ꯍꯣꯏ, ꯍꯣꯏ꯫ ꯁꯤꯗꯪꯁꯤꯅꯦꯀꯣ, ꯃꯊꯛꯀꯤꯁꯦ꯫ ꯃꯊꯛꯀꯤꯗꯨꯒ ꯃꯈꯥꯒꯤꯗꯨꯒꯅꯦꯕ ꯑꯅꯤꯗꯨ ꯑꯜꯇꯥꯗꯤꯟꯗꯣ꯫ ꯑꯗꯨ ꯀꯟꯇꯤꯅ꯭ꯌꯨ ꯇꯧꯗꯕ ꯑꯗꯨꯝ ꯌꯥꯕ꯭ꯔꯥꯅꯀꯣ? ꯅꯨꯃꯤꯠ ꯀꯌꯥꯅꯤ ꯁꯨꯔꯦ? ꯑꯩꯈꯣꯏ ꯁꯥꯔꯅꯗꯤ ꯀꯩ ꯀꯩ ꯊꯥꯔꯛꯀꯦ? ꯀꯨꯏꯔꯦ ꯑꯗꯨ ꯍꯞꯇꯥ, ꯀꯨꯏꯗꯤ ꯀꯨꯏꯔꯦ ꯌꯥꯝ ꯆꯥꯕ ꯁꯤꯁꯦ꯫ ꯁꯥꯔꯅ ꯉꯔꯥꯡ ꯀꯩ ꯀꯩ ꯊꯥꯔꯛꯀꯦ? ꯑꯇꯩ ꯍꯤꯗꯥꯛ ꯑꯅꯤꯗꯪꯅꯦ, ꯑꯦꯟꯇꯤꯕꯥꯌꯣꯇꯤꯛꯀ ꯀꯩꯅꯣꯒ ꯄꯣꯖꯤꯁꯟ ꯂꯧꯒꯦ꯫ ꯒꯨꯂꯤꯁꯦ ꯆꯥꯎꯗꯤ ꯆꯥꯎꯋꯦ, ꯃꯩ ꯒꯨꯂꯤꯅ ꯈꯨꯆꯥꯎ ꯑꯃ ꯌꯣꯠꯄꯗ ꯃꯥ ꯁꯤ ꯄꯣꯠꯁꯤꯗꯤ ꯀꯩꯅꯣ ꯍꯥꯏꯗꯤ ꯄꯤꯖꯔꯁꯨ ꯆꯥꯔꯁꯨ ꯀꯩꯅꯣ ꯇꯧꯔꯁꯨ ꯌꯥꯏ꯫ ꯆꯥꯎꯕꯅꯤ, ꯁꯤ ꯁꯤꯗꯤ ꯀꯝꯄꯜꯁꯔꯤ꯫ ꯆꯥꯎꯋꯦ꯫ ꯑꯩꯈꯣꯏ ꯇꯦꯁ ꯇꯧꯔꯣ꯫ ꯌꯥꯏꯗ, ꯅꯨꯃꯤꯠ 5ꯅꯤꯀꯣ꯫ ꯇꯤꯇꯤ ꯀꯥꯞꯈ꯭ꯔꯦ꯫ ꯀꯥꯞꯈ꯭ꯔꯦ, ꯀꯥꯞꯈ꯭ꯔꯦ꯫ ꯀꯩꯅꯣ ꯁꯤ, ꯕꯣꯛ ꯆꯠꯂꯒꯦ, ꯀꯩꯅꯣ, ꯑꯩ ꯍꯣꯁꯄꯤꯇꯥꯜ ꯆꯠꯂꯨꯒꯦ, ꯑꯩꯈꯣꯏ ꯗ꯭ꯌꯨꯇꯤ ꯇꯧꯔꯨꯈꯤꯗꯣꯏꯅꯦ꯫ ꯑꯗꯨꯅ ꯍꯣꯔꯦꯟ 8ꯗ ꯂꯥꯛꯇꯣꯏꯕ꯫ ꯁꯤ ꯃꯣꯂꯣꯝꯗꯤ ꯂꯩꯍꯧꯗ꯭ꯔꯣ? ꯁꯤ ꯃꯣꯂꯣꯝꯗꯤ꯫ ꯁꯤꯗ ꯊꯝꯃꯝꯃꯣ, ꯊꯝꯃꯝꯃꯣ ꯌꯥꯔꯦ꯫ ꯇꯥꯒꯤꯅꯤ꯫ ꯕꯣꯛ! ꯍꯥꯎ꯫ ꯆꯠꯂꯨꯈꯤꯒꯦ꯫ ꯌꯥꯝ ꯀꯜꯂꯝꯃꯨꯀꯣ, ꯊꯥꯕꯜ ꯆꯣꯡꯗꯣꯏꯅꯤ ꯏꯕꯥꯅꯤ꯫ ꯀꯣ? ꯍꯣꯏ, ꯍꯣꯏ, ꯍꯣꯏ꯫ ꯕꯥꯏ ꯕꯥꯏ꯫ ꯆꯠꯂꯣ, ꯆꯠꯂꯣ꯫ ꯍꯧꯖꯤꯛ ꯀꯗꯥꯏ ꯇꯥꯅ ꯆꯠꯈꯤꯗꯣꯏꯅꯣ? ꯑꯕꯨꯒ ꯏꯕꯥꯅꯤ ꯍꯣꯁꯄꯤꯇꯥꯜ ꯆꯠꯂꯨꯈꯤꯒꯦ꯫ ꯑꯣ꯫ ꯊꯕꯛ ꯀꯣ? ꯍꯣꯏ, ꯍꯣꯏ, ꯍꯣꯏ꯫ ꯀꯔꯤ ꯍꯥꯏꯕ, ꯏꯃꯥ? ꯀꯔꯤ ꯇꯧꯋꯦ ꯍꯥꯏꯕ? ꯑꯉꯥꯡꯗꯣ ꯄꯩꯁꯥ ꯄꯤꯕꯤꯈꯤꯁꯦ ꯍꯥꯏꯕ꯫ ꯑꯣ, ꯄꯤꯍꯧꯗ꯭ꯔꯦ? ꯍꯣꯏ꯫ ꯄꯤꯁꯦ ꯍꯥꯏꯔꯣ? ꯄꯤꯗ꯭ꯔꯗꯤ ꯀꯩꯅꯣ? ꯑꯣ, ꯑꯣ꯫ ꯍꯤꯗꯥꯛꯁꯨ ꯄꯨꯊꯣꯛꯏꯅꯤ꯫ ꯃꯤ ꯊꯕꯛ ꯀꯩꯅꯣ ꯀꯥꯞꯄꯤꯅꯤ ꯇꯧꯕꯗꯣ꯫ ꯍꯣꯏ꯫ ꯈꯪꯗꯦ ꯀꯌꯥꯝ ꯄꯤ ꯄꯩꯁꯥ ꯌꯥꯗꯣꯏꯅꯣ꯫ ꯄꯤꯕꯤꯈꯤꯗ꯭ꯔꯦꯕ? ꯍꯥ? ꯄꯩꯁꯥ ꯄꯤꯕꯤꯈꯤꯗ꯭ꯔꯥ ꯍꯥꯏꯔꯣ? ꯍꯣꯏ꯫ ꯄꯤꯕꯤꯈꯤꯗ꯭ꯔꯦ꯫ ꯂꯥꯛꯈꯤꯗ꯭ꯔꯣ? ꯂꯥꯛꯈꯤꯅꯤ ꯃꯊꯪ ꯊꯥꯗ꯫ ꯑꯣ, ꯃꯊꯪ ꯊꯥꯗ? ꯑꯣ꯫ ꯑꯩꯈꯣꯏ ꯃꯥꯁꯦ ꯍꯤꯗꯥꯛ ꯀꯥꯞꯄꯩ ꯄꯩꯁꯥ ꯄꯤꯗ꯭ꯔꯦꯅ ꯅꯨꯡꯉꯥꯏꯇ꯭ꯔꯦ꯫ ꯁꯣꯜꯂꯤꯅꯦ ꯉꯁꯥꯏꯗꯤ꯫ ꯑꯁꯣꯝ ꯅꯥꯀꯟꯗ ꯑꯩꯁꯦ ꯑꯃꯨꯛ ꯆꯪꯉꯛꯏꯅꯦ, ꯏꯃꯥꯏ ꯃꯅꯥꯛꯇ ꯚꯤꯗꯤꯑꯣ ꯃꯇꯦꯛ ꯑꯃꯇꯪ ꯂꯧꯒꯦꯅ꯫ ꯑꯣ, ꯃꯥꯁꯨ ꯂꯧꯒꯦ ꯍꯥꯏꯔꯛꯇꯤꯌꯦ꯫ ꯌꯥꯃꯨꯡꯒꯤꯗ꯫ ꯀꯥꯏ ꯍꯥꯏꯔꯨꯅꯦꯒꯦ? ꯌꯥꯃꯨꯡꯒꯤꯗ ꯂꯩꯕꯅꯤꯅꯅꯦ, ꯑꯒꯨꯒꯁꯨ ꯇꯤꯟꯅꯕ꯫ ꯑꯣ꯫ ꯑꯗꯨꯗ ꯑꯕꯣꯛ, ꯑꯕꯣꯛ ꯑꯅ ꯏꯃꯥꯁꯦ ꯂꯨꯅ ꯇꯧꯖꯕ꯫ ꯑꯗ ꯄꯩꯁꯥꯗꯣ ꯄꯤꯔꯒ ꯑꯃꯨꯛ ꯀꯔꯤ ꯍꯥꯏꯔꯛꯀꯗꯒꯦꯅ ꯄꯤꯍꯧꯗ꯭ꯔꯦ꯫ ꯍꯌꯦꯡ ꯍꯪꯆꯤꯠ ꯑꯃꯨꯛ ꯂꯥꯛꯀꯅꯤꯕ, ꯑꯗꯨꯗ ꯄꯤꯖꯔꯒꯦ, ꯑꯆꯥꯄꯣꯠ ꯆꯥꯅꯅꯕ꯫ ꯌꯥꯔꯦꯀꯣ? ꯃꯥꯁꯦ ꯚꯔꯥꯗ ꯂꯩꯔꯤꯔꯣ ꯁꯤꯗ? ꯍꯣꯏ, ꯚꯔꯥꯗ ꯂꯩ꯫ ꯃꯣꯏꯗꯤ ꯌꯨꯝꯗꯣ ꯂꯥꯞꯄꯦꯕ꯫ ꯑꯣ꯫ ꯀꯛꯋꯥꯗ ꯂꯩꯌꯦ꯫ ꯑꯗꯨꯒ ꯑꯗꯨ ꯀꯛꯋꯥꯗꯒꯤ ꯁꯤꯗ ꯇꯥꯟꯅ ꯂꯥꯛꯏꯕ, ꯒꯥꯔꯤ ꯃꯆꯥꯗ ꯂꯥꯛꯑꯝꯒꯅꯤ ꯁꯤꯗꯗꯤ꯫ ꯍꯩꯕꯨ ꯍꯩꯅꯦ ꯌꯥꯝꯅ꯫ ꯑꯝꯇ ꯅꯥꯍꯧꯗ꯭ꯔꯕꯣ ꯍꯤꯗꯥꯛ ꯀꯥꯞꯄꯒꯗꯣ? ꯅꯥꯗꯦ꯫ ꯑꯣ꯫ ꯑꯩꯈꯣꯏ ꯃꯥꯁꯦ ꯉꯁꯤꯗꯤ ꯆꯦꯛꯃꯨꯛ ꯂꯥꯎꯗ꯭ꯔꯦ꯫ ꯀꯔꯤꯝꯐꯥꯎ ꯈꯪꯍꯧꯗꯦ ꯀꯥꯞꯄꯦꯕ꯫ ꯑꯧ꯫ ꯌꯥꯝ ꯍꯩꯔꯤ꯫ ꯍꯣꯏ꯫ ꯑꯗꯣ ꯀꯩꯗꯧꯋꯦ ꯍꯥꯏꯕꯅꯣꯕ ꯏꯃꯥꯅ ꯍꯥꯏ ꯁꯣꯜꯂꯤꯗꯣ? ꯍꯥ? ꯀꯩꯗꯧꯁꯦ ꯍꯥꯏꯕꯅꯣꯕꯗꯣ? ꯍꯥ? ꯄꯩꯁꯥ ꯈꯔꯗꯤ ꯄꯤꯕꯤ ꯍꯥꯏꯅ꯫ ꯍꯣꯏ, ꯍꯣꯏ, ꯍꯣꯏ꯫ ꯍꯌꯦꯡ ꯂꯥꯛꯑꯗꯤ ꯂꯨꯄꯥ 500ꯃꯨꯛ ꯄꯤꯕꯤꯔꯗ, ꯃꯤ ꯍꯤꯗꯥꯛ ꯃꯃꯜ ꯑꯗꯒꯤ ꯀꯥꯞꯄꯒꯤ ꯚꯔꯥ ꯅꯨꯡꯂꯥ꯫ ꯀꯅꯥꯅ? ꯍꯤꯗꯥꯛꯄꯨꯗꯤ ꯑꯩꯈꯣꯏꯅ ꯂꯩꯖꯕꯅꯦ꯫ ꯂꯩꯈ꯭ꯔꯦ? ꯑꯩꯈꯣꯏꯅ ꯂꯩꯕꯅꯦꯕ, ꯑꯩꯈꯣꯏ ꯍꯤꯗꯥꯛꯅꯦꯕ ꯏꯃꯥ ꯀꯥꯞꯄꯤꯗꯨꯗꯤ꯫ ꯀꯃꯥꯏꯅ ꯇꯧꯔꯤꯕ ꯑꯗꯨꯗꯤ? ꯀꯥꯏꯗꯩ, ꯀꯔꯝ ꯀꯥꯟ ꯂꯩꯔ ꯊꯝꯃꯤꯅꯣ? ꯂꯩꯔꯒ ꯊꯝꯃꯤ ꯑꯗꯨꯝ, ꯊꯥꯒꯤ ꯀꯥꯞꯇꯧ ꯂꯩꯔꯕꯅꯤꯅ꯫ ꯀꯅꯥꯅ ꯍꯥꯏꯅ ꯄꯨꯔꯛꯏꯅꯣ ꯑꯗꯨꯗꯤ? ꯌꯥꯝꯕꯨꯡꯅ ꯆꯠꯂꯨꯆꯣꯅ ꯂꯥꯛꯏꯕ꯫ ꯑꯣ꯫ ꯏꯅꯦꯍꯟꯒꯤꯗꯣ ꯗ꯭ꯔꯦꯁꯤꯡ ꯇꯧꯕꯤꯔꯨꯆꯣ꯫ ꯍꯥ? ꯏꯃꯥꯒꯤ ꯈꯨꯠꯇꯣ ꯗ꯭ꯔꯦꯁꯤꯡ ꯇꯧꯔꯨꯆꯣꯅꯅꯦ ꯊꯥꯔꯛꯏꯕ ꯌꯥꯝꯕꯨꯡꯅ꯫ ꯀꯩꯅꯣ ꯑꯩ ꯈꯨꯠꯇ ꯍꯥꯏꯂꯦ, ꯑꯩꯕꯨ ꯒ꯭ꯌꯥꯟ ꯑꯃ ꯇꯥꯗꯦꯅꯦ꯫ ꯑꯣ, ꯅꯍꯥꯟꯗꯣ ꯌꯥꯝꯅ ꯒ꯭ꯌꯥꯟ ꯇꯥꯍꯧꯗ꯭ꯔꯦ ꯑꯗꯨꯅꯅꯦ꯫ ꯑꯩꯈꯣꯏꯁꯨ ꯁꯣꯛꯏꯗꯣ ꯒ꯭ꯌꯥꯟ ꯇꯥꯗꯦ, ꯏ ꯊꯣꯛꯑꯒ ꯈꯪꯉꯛꯑꯦꯕ꯫ ꯑꯣ, ꯁꯣꯛꯇꯅ ꯊꯣꯛꯏꯔꯥ? ꯁꯣꯛꯇꯅ ꯊꯣꯛꯏꯅꯤ꯫ ꯏꯃꯥꯁꯦ ꯃꯥꯛꯁ ꯎꯞꯁꯜꯂꯒ ꯅꯦꯕꯨꯂꯥꯏꯖꯔ ꯇꯧꯕꯗꯣ, ꯃꯅꯤꯟ ꯊꯥꯖꯤꯟꯕꯗꯣ, ꯑꯗꯨ ꯇꯧꯕꯗꯨꯗ ꯍꯩꯅꯗꯗꯅ ꯁꯨꯃꯥꯏꯅ ꯂꯥꯛꯇꯅ ꯐꯣꯏꯗꯅ ꯇꯧꯕꯗꯨꯗꯅꯦ, ꯀꯃꯥꯏꯅ ꯇꯧꯔꯤꯅꯣ, ꯀꯔꯤꯅ ꯈꯦꯠꯈ꯭ꯔꯤꯅꯣꯗꯣ ꯈꯪꯍꯧꯗ꯭ꯔꯦꯕ꯫ ꯑꯗꯨꯒꯅꯦ, ꯏ ꯊꯣꯛꯄꯗꯣ ꯎꯕꯗꯨꯗꯒꯤꯗꯤ ꯈꯪꯉꯛꯏꯅꯦꯕ꯫ ꯑꯗꯨꯗꯅꯦ ꯃꯌꯥꯝ, ꯁꯤ ꯏꯃꯥ ꯏꯄꯦꯝꯃ ꯅꯁꯨ ꯅꯆꯥ ꯃꯌꯥꯝ ꯌꯥꯝꯕꯁꯦ, ꯏꯃꯥꯁꯦ ꯃꯔꯥꯏꯕꯛ ꯌꯥꯝ ꯐꯖꯥꯠꯅꯤ꯫ ꯐꯩ, ꯐꯩ, ꯐꯩ꯫ ꯅꯃꯧꯑꯣ ꯅꯁꯨ ꯃꯌꯥꯝ ꯄꯤꯛ ꯊꯜꯂꯦ ꯏꯃꯨꯡꯁꯦ꯫ ꯄꯤꯛ ꯊꯜꯂꯦ꯫ ꯑꯩꯈꯣꯏ ꯃꯥ ꯍꯔꯥꯎꯖꯕꯤ ꯑꯗꯨꯗ ꯍꯔꯥꯎꯃꯟꯗꯅ ꯏꯃꯥꯁꯦ ꯅꯥꯕꯒ ꯂꯣꯏ ꯐꯈ꯭ꯔꯦ꯫ ꯀꯩꯝ ꯅꯥꯕꯤꯗ꯭ꯔꯦ꯫ ꯀꯩꯗꯧꯉꯩ ꯑꯃꯨꯛ ꯂꯥꯛꯀꯅꯤ ꯍꯥꯏꯕ? ꯍꯌꯦꯡ ꯍꯪꯆꯤꯠ꯫ ꯑꯣ꯫ ꯑꯗꯨꯗꯗꯤ ꯄꯨꯔꯥ ꯐꯔꯝꯃꯅꯤ꯫ ꯉꯁꯤ ꯀꯩꯝ ꯇꯧꯔꯝꯗ꯭ꯔꯦ꯫ ꯏꯃꯥꯁꯦ ꯍꯛꯆꯥꯡꯗꯤ ꯌꯥꯝ ꯐꯖꯥꯠꯅꯤ꯫ ꯂꯣꯏ ꯑꯣꯏꯁꯜꯂꯝꯃꯦꯕ꯫ ꯅꯪ ꯉꯥꯛꯇꯪ ꯄꯣꯊꯥꯔꯣ, ꯌꯥꯔꯦ, ꯌꯥꯔꯦ꯫